ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯖꯦꯁꯤꯀꯥ ꯊꯤꯌꯥꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯃꯦꯝꯆꯥ ꯑꯍꯜ ꯃꯇꯝ ꯑꯣꯏꯔꯛꯄꯒꯤ ꯇꯧꯔꯤꯕ ꯊꯕꯛ ꯈꯨꯗꯤꯡ ꯃꯉꯣꯟꯗ ꯑꯋꯥꯕ ꯁꯥꯗꯧ ꯊꯣꯡꯕ ꯍꯥꯏꯕꯗꯨ ꯑꯣꯏꯔꯝꯃꯤ꯫ ꯃꯦꯝꯆꯥꯒꯤ ꯃꯆꯥꯅꯨꯄꯥ ꯀꯨꯟꯖꯣ ꯑꯗꯨ ꯃꯃꯥꯅ ꯀꯟꯅ ꯍꯥꯏꯃꯟꯕꯗꯒꯤ ꯃꯥꯒ ꯈꯪꯅꯖꯕꯤ ꯊꯥꯗꯣꯏꯒ ꯂꯨꯍꯣꯡꯂꯝꯃꯤ꯫ ꯃꯦꯝꯆꯥ ꯃꯧ ꯂꯥꯛꯑꯦ ꯍꯥꯏꯗꯨꯅ ꯌꯥꯝꯅ ꯍꯔꯥꯎꯖꯔꯝꯃꯤ꯫ ꯑꯗꯨꯕꯨ ꯃꯥꯒꯤ ꯃꯃꯧ ꯅꯨꯄꯤ ꯊꯥꯗꯣꯏ ꯑꯗꯨ ꯌꯥꯝꯅ ꯃꯤ ꯂꯨꯕꯤ, ꯃꯕꯨꯛ ꯐꯠꯇꯕꯤ, ꯃꯤ ꯄꯤꯖꯅꯤꯡꯗꯕꯤ, ꯊꯕꯛ ꯁꯨꯅꯤꯡꯗꯕꯤ ꯃꯧ ꯑꯃ ꯑꯣꯏꯔꯝꯃꯤ꯫ ꯊꯥꯗꯣꯏꯒꯤ ꯃꯄꯥꯝ ꯑꯗꯨ ꯏꯅꯥꯛ ꯀꯩꯔꯥꯛ ꯈꯨꯟꯕ, ꯁꯦꯜ ꯊꯨꯝ ꯃꯔꯥꯡ ꯀꯥꯏꯅ ꯄꯥꯏꯕ ꯏꯃꯨꯡꯅꯤ꯫ ꯀꯨꯟꯖꯣ ꯍꯣꯏꯒꯤ ꯏꯃꯨꯡꯒꯤꯒ ꯌꯦꯡꯅꯕꯗ ꯌꯥꯝꯅ ꯈꯦꯟꯅꯔꯝꯃꯤ꯫ ꯑꯗꯨꯅ ꯃꯃꯧ ꯅꯨꯄꯤ ꯊꯥꯗꯣꯏꯅ ꯃꯦꯝꯆꯥꯕꯨ ꯀꯔꯤꯁꯨ ꯎꯁꯤꯠꯂꯝꯗꯦ꯫ "ꯃꯣꯏ ꯅꯨꯄꯥ, ꯀꯩꯅꯣ ꯃꯇꯝꯁꯤ ꯌꯧꯔ ꯐꯥꯎꯕ ꯍꯧꯖꯤꯛ ꯐꯥꯎꯕ ꯂꯣꯏꯗ꯭ꯔꯤꯕ꯭ꯔꯣ? ꯅꯠꯇꯦ ꯀꯩꯗꯧꯔꯒ ꯂꯩꯒꯦ ꯅꯪꯕꯣ? ꯁꯨꯃꯥꯏꯅ ꯉꯥꯏꯅ ꯈꯣꯠꯅꯕꯒꯤ ꯊꯕꯛꯁꯦ ꯑꯩ ꯀꯌꯥ ꯍꯩꯅꯗꯦ ꯍꯥꯏꯗꯨꯅ ꯀꯌꯥꯔꯛ ꯍꯥꯏꯈ꯭ꯔꯕꯅꯣ ꯕꯥ? ꯉꯁꯥꯏꯗꯒꯤ ꯀꯤꯔꯤꯕꯁꯤ ꯑꯩꯅ ꯁꯤ ꯂꯣꯏ ꯄꯥꯟꯈꯤꯗꯧꯔꯤꯕꯁꯦ꯫ ꯅꯪ ꯉꯥꯏꯔꯤꯉꯩꯗ ꯑꯩ ꯀꯩ ꯇꯧꯔꯒ ꯂꯩꯒꯦ ꯅꯪꯕꯣ? ꯀꯩ ꯍꯥꯏꯅꯣ ꯈꯪꯗꯦ꯫ ꯂꯣꯏꯔꯦ ꯅꯨꯄꯤ, ꯅꯪꯅ ꯐꯤ ꯈꯔ ꯇꯤꯡꯉꯝꯕꯗꯣ ꯁꯨꯗꯣꯛꯑꯣ ꯍꯥꯏꯕꯗꯨꯗ ꯑꯗꯨꯃꯨꯛ ꯁꯨꯗꯨꯅ ꯂꯩꯔꯤꯉꯩꯗ ꯊꯦꯡꯗꯣꯛꯈ꯭ꯔꯤꯅꯤꯅꯦ ꯅꯨꯄꯤ꯫ ꯂꯣꯏꯔꯦ, ꯅꯪ ꯏꯁꯧꯗꯣ ꯑꯃꯨꯛꯇ ꯇꯞꯊꯈꯣꯕ꯫ ꯑꯩ ꯐꯤꯁꯦ ꯁꯠ ꯂꯥꯎꯅ ꯑꯃꯨꯛꯇꯪ ꯍꯣꯡꯗꯣꯛꯈꯤꯒꯦꯕ, ꯑꯗꯨꯕꯨ ꯆꯠꯂꯁꯦꯕ ꯁꯤ꯫ ꯑꯣ ꯑꯗꯨꯕꯣꯕ, ꯐꯤꯅꯦꯅ ꯌꯥꯝꯕꯁꯨ ꯅꯠꯇꯕꯗꯨꯕꯨ ꯑꯗꯨꯇꯪ ꯁꯨꯕꯗ ꯄꯨꯡ 7 ꯆꯪꯕ꯭ꯔꯣ? ꯊꯨꯅ ꯂꯣꯏꯁꯤꯜꯂꯨꯀꯣ, ꯑꯩ ꯉꯁꯥꯏꯗꯒꯤ ꯉꯥꯏꯕꯗ ꯋꯥꯔꯕ꯫ ꯑꯣ ꯍꯣꯏ, ꯑꯩ ꯊꯨꯅ ꯂꯣꯏꯁꯤꯟꯅꯕ ꯇꯧꯒꯦ ꯁꯤ꯫ ꯉꯁꯥꯏꯗꯒꯤ ꯐꯤ ꯁꯨꯔꯨꯕ ꯑꯩꯗꯤ ꯋꯥꯗꯦ, ꯑꯗꯨꯒ ꯏꯃꯨꯡꯗ ꯀꯦꯔꯒ ꯂꯩꯕꯗꯧꯅ ꯋꯥꯔꯤꯕꯅꯦ꯫ ꯀꯃꯥꯏꯅ ꯇꯧꯔꯤꯅꯣ ꯈꯪꯗꯦ ꯅꯨꯄꯤ꯫ ꯑꯗꯣ ꯉꯥꯏꯈꯣꯅꯦ ꯅꯪ, ꯏꯃꯥꯒꯤ ꯆꯥꯛ ꯏꯁꯤꯡꯒꯗꯤ ꯂꯣꯏꯔꯝꯃꯕ ꯅꯠꯇ꯭ꯔꯣ? ꯑꯁ ꯀꯗꯥꯏꯗꯒꯤ ꯆꯥꯛꯅꯣꯗ ꯅꯨꯄꯥ, ꯉꯁꯥꯏꯗꯒꯤ ꯂꯣꯏꯁꯤꯜꯂꯤꯉꯩꯗ ꯊꯦꯡꯗꯣꯛꯈ꯭ꯔꯦ, ꯑꯗꯨꯅ ꯆꯥꯛ ꯑꯝꯇ ꯊꯣꯡꯗ꯭ꯔꯤ꯫ ꯏꯃꯥꯅ ꯃꯔꯥꯏꯅ ꯊꯣꯡꯖꯔꯒ ꯆꯥꯖꯔꯅꯤ ꯀꯩꯅꯣ꯫ ꯑꯗꯨꯃꯨꯛ ꯊꯣꯡꯉꯗꯤ ꯑꯩ ꯀꯦꯔꯤꯁꯦ ꯂꯣꯏꯅꯕꯇ ꯌꯥꯔꯔꯣꯏꯕ, ꯑꯗꯨꯅ ꯊꯣꯡꯗ꯭ꯔꯤ꯫ ꯍꯣꯏꯗ, ꯉꯁꯤ ꯅꯣꯡꯃꯈꯛꯄꯨ ꯏꯃꯥꯅ ꯑꯗꯨꯝ ꯊꯣꯡꯖꯔꯅꯤꯗ꯫ ꯂꯣꯏꯔꯦ, ꯊꯣꯛꯑꯁꯤ ꯂꯥꯛꯑꯣ, ꯆꯠꯂꯁꯤ꯫ ꯑꯃꯨꯛ ꯊꯦꯡꯉꯦꯅ ꯏꯁꯧ ꯇꯧꯔꯅꯤ, ꯑꯩ ꯇꯥꯕꯒ ꯉꯝꯖꯔꯣꯏꯀꯣ꯫ ꯂꯥꯛꯑꯣ ꯆꯠꯂꯁꯤ ꯑꯗꯨꯗꯤ꯫ ꯑꯅꯤ ꯑꯗꯨ ꯂꯣꯏꯁꯤꯟꯕ ꯂꯣꯏꯔꯗꯨꯅ ꯅꯨꯄꯤ ꯃꯌꯨꯝꯗ ꯆꯠꯅꯕ ꯍꯥꯏꯗꯨꯅ ꯃꯄꯥꯟꯗ ꯄꯨꯟꯅ ꯊꯣꯛꯂꯛꯂꯝꯃꯤ꯫ ꯃꯦꯝꯆꯥꯗꯨꯁꯨ ꯃꯥꯡꯒꯣꯜꯗ ꯂꯩꯔꯝꯃꯤ꯫ ꯀꯨꯟꯖꯣꯅ, "ꯏꯃꯥ, ꯉꯁꯤꯁꯦ ꯑꯩꯈꯣꯏꯁꯦ ꯃꯣꯏꯒꯤ ꯌꯨꯝꯂꯣꯝꯗ ꯑꯃꯨꯛꯇ ꯆꯠꯂꯨꯒꯦ ꯍꯥꯏꯗꯨꯅ ꯊꯣꯛꯂꯛꯏꯅꯦ꯫ ꯑꯥꯒꯤ ꯏꯃꯥꯗꯨꯅ ꯑꯩꯈꯣꯏꯕꯨ ꯑꯃꯨꯛꯇ ꯂꯥꯛꯑꯣ ꯍꯥꯏꯅ ꯍꯥꯏꯔꯛꯄ ꯑꯗꯨꯒꯤꯅꯦ꯫ ꯍꯥꯏ ꯀꯩꯅꯣꯅꯦ ꯑꯌꯨꯛ ꯑꯉꯟꯕꯁꯤꯗ? ꯉꯟꯃꯟꯗ꯭ꯔꯅꯦ ꯍꯧꯖꯤꯛꯇꯤ? ꯆꯠꯂꯕꯁꯨ ꯆꯥꯛ ꯏꯁꯤꯡ ꯆꯥꯕ ꯇꯣꯛꯂꯒ ꯇꯞꯅꯤꯡꯅ ꯒ꯭ꯌꯥꯟ ꯇꯥꯅ ꯆꯠꯄ ꯃꯌꯥꯗꯕ꯭ꯔꯅꯤ ꯅꯣꯏꯕꯣ? ꯑꯗꯨꯒ ꯅꯍꯥꯟ ꯏꯀꯨꯏ ꯀꯨꯏꯗ꯭ꯔꯤꯉꯩꯗꯁꯨ ꯆꯠꯂꯨꯕꯗꯥꯏꯅꯦ ꯅꯣꯏ ꯑꯅꯤꯕꯣ?" "ꯑꯣ ꯑꯌꯨꯛꯇ ꯆꯠꯂꯤꯕꯁꯦ ꯏꯃꯥ ꯃꯔꯝ ꯂꯩꯕꯒꯤꯅꯤ꯫ ꯑꯩꯈꯣꯏ ꯏꯃꯥꯅ ꯆꯥꯛꯇꯣ ꯑꯥꯗ ꯏꯃꯥꯒ ꯄꯨꯟꯅ ꯆꯥꯔꯁꯤ ꯍꯥꯏꯕ, ꯑꯗꯨꯒꯤ ꯑꯌꯨꯛꯇ ꯆꯠꯂꯤꯕꯅꯤ꯫ ꯀꯩꯅꯣ ꯈꯪꯗꯦ, ꯀꯪꯖꯅꯤꯡꯈꯤꯕꯁꯤꯅ꯫ ꯅꯨꯄꯥ ꯍꯥꯏꯌꯨꯗꯅ ꯅꯪꯁꯨ ꯈꯔ." "ꯍꯣꯏ ꯏꯃꯥ, ꯑꯥꯒꯤ ꯏꯃꯥꯅ ꯆꯥꯛꯇꯣ ꯑꯥꯗ ꯑꯣꯏꯅ ꯄꯨꯟꯅ ꯆꯥꯔꯁꯤ ꯍꯥꯏꯕ, ꯑꯗꯨꯒꯤꯅꯦꯕ ꯑꯌꯨꯛꯇ ꯑꯣꯏꯅ ꯆꯠꯂꯤꯕꯁꯦ꯫ ꯏꯃꯥꯁꯨ ꯆꯥꯛꯇꯣ ꯉꯁꯤꯗꯤ ꯏꯃꯥꯗ ꯉꯥꯏꯔꯕꯅꯤꯅ ꯏꯃꯥꯅ ꯑꯗꯨꯝ ꯊꯣꯡꯂꯒ ꯆꯥꯕꯤꯔꯣꯏꯕ꯫ ꯃꯥꯁꯨ ꯂꯣꯏꯁꯤꯟ ꯈꯣꯠꯆꯤꯟꯕ ꯇꯧꯔꯤꯉꯩꯗ ꯈꯔ ꯊꯦꯡꯈꯤꯗꯅ ꯊꯣꯡꯉꯝꯗ꯭ꯔꯤ ꯏꯃꯥ꯫ ꯆꯥꯛꯇꯣ ꯏꯃꯥ ꯑꯗꯨꯝ ꯇꯞꯅ ꯊꯣꯡꯍꯧꯔꯣꯀꯣ ꯏꯃꯥ." "ꯑꯁ ꯅꯣꯏꯅ ꯃꯥꯅ ꯆꯥꯛꯇꯣ ꯋꯥꯊꯤ ꯋꯥꯔꯦꯝ ꯇꯧꯗꯨꯅ ꯑꯗꯨꯝ ꯂꯩꯍꯧꯔꯣ꯫ ꯃꯇꯝꯁꯤ ꯌꯧꯔꯀꯥꯟꯁꯤꯗ ꯑꯩ ꯆꯠꯂꯝꯃꯒꯦ, ꯅꯪ ꯂꯩꯍꯧꯔꯣꯀꯣ꯫ ꯃꯈꯣꯏ ꯅꯨꯄꯥ ꯑꯩ ꯆꯠꯂꯦ꯫ ꯀꯩꯅꯣ ꯈꯪꯗꯦ, ꯑꯗꯨꯝ ꯍꯦꯛ ꯅꯤꯟꯗꯅ ꯂꯩꯌꯦ꯫ ꯂꯩꯍꯧꯔꯣ ꯅꯪ, ꯑꯩ ꯆꯠꯂꯦ." ꯆꯠꯈ꯭ꯔꯦꯅꯦ꯫ ꯅꯨꯄꯤ, ꯉꯥꯏꯈꯣꯅꯦ ꯅꯪꯕꯣ, ꯉꯥꯏꯈꯣꯕ꯫ ꯀꯩꯅꯣ ꯁꯤꯕꯨ? ꯉꯥꯏꯈꯣꯕ ꯅꯪꯕꯨ ꯑꯝꯇ꯫ "ꯏꯃꯥ, ꯑꯩꯈꯣꯏ ꯆꯠꯂꯨꯈꯤꯒꯦꯀꯣ ꯏꯃꯥ, ꯑꯃꯁꯦ ꯁꯥꯎꯔꯒ ꯑꯃꯨꯛ ꯆꯠꯈ꯭ꯔꯦꯕ, ꯑꯩ ꯁꯣꯏꯗꯅ ꯋꯥ ꯊꯣꯛꯅꯕ ꯇꯥꯔꯦ꯫ ꯑꯩ ꯆꯠꯂꯦꯀꯣ ꯏꯃꯥ, ꯑꯩ ꯆꯠꯂꯦꯍꯦ." "ꯅꯨꯄꯤ, ꯉꯥꯏꯈꯣꯕ ꯅꯪꯕꯨ ꯑꯝꯇ, ꯆꯠꯃꯤꯟꯅꯁꯦ." ꯀꯨꯟꯖꯣ ꯃꯥꯒꯤ ꯅꯨꯄꯤ ꯊꯥꯗꯣꯏꯕꯨ ꯀꯧꯗꯅ ꯆꯦꯟꯗꯅ ꯇꯥꯟꯅꯈꯤ꯫ ꯃꯦꯝꯆꯥ ꯃꯥꯡꯒꯣꯜꯗ ꯃꯊꯟꯇ ꯂꯦꯞꯇꯨꯅ ꯃꯃꯧꯒ ꯃꯆꯥꯅꯨꯄꯥꯒꯒꯤ ꯃꯇꯧ ꯑꯗꯨ ꯌꯦꯡꯖꯗꯨꯅ ꯀꯔꯤꯁꯨ ꯍꯥꯏꯕ ꯉꯝꯗ ꯂꯩꯖꯍꯧꯏ꯫ "ꯑꯣꯟꯊꯣꯛꯄꯅꯤꯗ ꯑꯩꯒꯤ ꯏꯆꯥꯅꯨꯄꯥꯁꯦ, ꯃꯣꯏꯗꯕꯨ ꯆꯥꯎꯅꯕ ꯍꯥꯏꯗꯅ ꯇꯨꯝꯕ ꯃꯆꯦꯠ ꯆꯥꯕ ꯃꯆꯦꯠ ꯇꯧꯗꯨꯅ ꯂꯥꯛꯄ ꯄꯨꯟꯁꯤ ꯑꯁꯦ ꯉꯁꯤ ꯃꯣꯏꯅ ꯃꯄꯨꯡ ꯃꯔꯩ ꯐꯥꯗꯨꯅ ꯃꯤꯃꯥꯟꯅꯕ ꯉꯝꯂꯕ ꯃꯇꯝꯗꯗꯤ ꯃꯇꯨꯒꯤ ꯑꯣꯏꯈ꯭ꯔꯦ꯫ ꯃꯃꯥꯏꯒꯤ ꯀꯔꯤꯁꯨ ꯈꯟꯗ꯭ꯔꯦ꯫ ꯃꯁꯤꯒꯤꯔ ꯃꯤꯑꯣꯏꯕꯅ ꯃꯆꯥ ꯄꯣꯛꯅꯔꯤꯕꯁꯤꯕꯣ?" ꯅꯣꯡꯃ ꯅꯨꯡꯊꯤꯜꯒꯤ ꯃꯇꯝꯅꯤ꯫ ꯀꯨꯟꯖꯣꯒꯤ ꯃꯅꯦꯛ ꯀꯕꯣꯛꯂꯩ ꯑꯗꯨ ꯃꯄꯥꯝꯗ ꯂꯥꯛꯂꯝꯃꯤ꯫ "ꯏꯅꯝꯃ, ꯀꯨꯟꯖꯣ! ꯑꯣ ꯀꯨꯟꯖꯣ! ꯏꯅꯝꯃ!" ꯀꯩꯅꯣ ꯀꯅꯥꯝꯇ ꯂꯩꯇꯕ ꯖꯥꯠꯂ ꯇꯧꯔꯤꯁꯤꯕꯣ? "ꯃꯧ! ꯑꯣ ꯃꯧ!" ꯊꯥꯗꯦꯅꯦ ꯑꯝꯇ꯫ "ꯑꯣ ꯏꯅꯝꯃ!"
ꯍꯥꯏꯃ ꯀꯕꯣꯛ ꯂꯩꯌꯥ ꯅꯪ ꯂꯥꯛꯏꯕ꯭ꯔꯣ ꯑꯩꯁꯦ ꯃꯅꯤꯡꯂꯣꯝꯗ ꯏꯪꯈꯣꯜꯗ ꯀꯣꯕꯤ ꯃꯈꯣꯡ ꯌꯥꯜꯂꯝꯕꯅꯤꯅꯦꯍꯦ ꯂꯥꯛꯑꯣ ꯂꯥꯛꯑꯣ ꯆꯪꯉꯛꯑꯣ ꯂꯥꯛꯀꯅꯤꯁꯨ ꯍꯥꯟꯅ ꯍꯥꯏꯒꯦ ꯅꯪ ꯇꯧꯔꯤꯕ ꯏꯅꯝꯃ ꯑꯩꯁꯦ ꯊꯕꯛ ꯑꯃ ꯆꯠꯂꯨꯕꯗꯒꯤ ꯁꯨꯝ ꯂꯝꯕꯤ ꯊꯣꯛꯑꯦ ꯍꯥꯏꯗꯨꯅ ꯍꯥꯏꯖꯤꯜꯂꯛꯄꯅꯤ ꯏꯅꯝꯃ ꯏꯕꯨꯡꯉꯣ ꯍꯣꯏ ꯃꯧ ꯍꯣꯏꯕꯨ ꯑꯝꯇ ꯂꯩꯇꯕ꯭ꯔꯣ ꯀꯅꯥꯝꯇ ꯎꯗꯦꯅꯦ ꯀꯗꯥꯏ ꯆꯠꯅꯈ꯭ꯔꯒꯦ ꯏꯅꯝꯃ ꯑꯣ ꯏꯕꯨꯡꯉꯣꯗꯤ ꯊꯕꯛ ꯆꯠꯈꯤ ꯑꯗꯨꯒ ꯃꯧꯗꯤ ꯃꯄꯥꯝ ꯆꯠꯀꯅꯤ ꯍꯥꯏꯗꯅ ꯆꯠꯈꯤꯕꯅꯤ ꯏꯕꯦꯝꯃ ꯏꯅꯝꯃ ꯍꯥꯏꯁꯨ ꯍꯥꯏꯕꯅꯤ ꯑꯩꯅ ꯌꯨꯝꯗ ꯍꯦꯛ ꯂꯥꯛꯄ ꯈꯨꯗꯤꯡ ꯊꯥꯗꯣꯏꯁꯦ ꯅꯣꯡꯃꯇ ꯐꯥꯎ ꯍꯦꯛ ꯂꯩꯔꯝꯗꯦ ꯃꯄꯥꯝꯗ ꯆꯠꯈꯤꯒ ꯑꯗꯨꯗ ꯆꯠꯈꯤꯒ ꯑꯗꯨꯝ ꯍꯦꯛ ꯆꯠꯇꯨꯅ ꯂꯩꯔꯕ꯭ꯔꯥ ꯏꯅꯝꯃ ꯑꯩꯈꯣꯏ ꯀꯨꯟꯖꯣꯗꯨꯕꯨ ꯀꯔꯤꯝꯇ ꯍꯥꯏꯗꯕ꯭ꯔꯥ ꯏꯅꯝꯃ ꯃꯥ ꯈꯔꯗꯤ ꯍꯦꯟꯃꯜꯂꯤꯀꯣ ꯃꯥꯒꯤ ꯆꯠꯄꯁꯦ ꯃꯤꯅ ꯊꯤꯅ ꯉꯥꯡꯅꯅꯕ ꯊꯕꯛ ꯌꯥꯝ ꯇꯧꯏ ꯃꯁꯤꯒꯤ ꯃꯧ ꯑꯁꯤ ꯈꯨꯜ ꯂꯩꯀꯥꯏ ꯃꯃꯥꯡꯗ ꯌꯥꯝ ꯏꯀꯥꯏꯖꯩ ꯏꯅꯝꯃ ꯕꯦꯝꯃ ꯃꯋꯥꯁꯨ ꯃꯇꯨꯁꯨ ꯆꯞ ꯃꯥꯟꯅꯩ ꯍꯥꯏꯕ ꯉꯥꯡꯕꯗ ꯑꯝꯇ ꯂꯧꯗꯦ ꯍꯦ ꯏꯃꯥꯁꯤꯅ ꯍꯥꯏꯔꯤꯁꯦ ꯏꯅꯦꯝꯁꯤꯅ ꯉꯥꯡꯉꯤꯁꯦ ꯍꯥꯏꯗꯅꯅꯦ ꯍꯥꯏꯕ ꯑꯃꯠꯇ ꯂꯧꯗꯦ ꯁꯩꯇꯩ ꯕꯦꯝꯃ ꯑꯩ ꯒ꯭ꯌꯥꯟ ꯇꯥꯗꯦꯕ ꯏꯅꯝꯃ ꯄꯨꯟꯁꯤꯒꯗꯕꯕꯨ ꯃꯥꯟꯗ꯭ꯔꯦꯗ ꯏꯅꯝꯃ ꯑꯩꯈꯣꯏ ꯀꯨꯟꯖꯣꯁꯦ ꯈꯔꯗꯤ ꯍꯦꯃꯜꯂꯕꯅꯤꯃ ꯆꯩꯕꯤꯕ ꯑꯃ ꯉꯥꯡꯕꯤꯅꯕ ꯑꯃ ꯂꯩꯇ꯭ꯔꯤ ꯃꯇꯥꯒꯣ ꯃꯥ ꯀꯥꯝꯗꯤ ꯍꯦꯜꯂꯕꯅꯤꯃ ꯑꯩꯁꯨ ꯂꯣꯏꯅ ꯇꯥꯏ ꯏꯃꯨꯡꯁꯦ ꯇꯧꯔꯤꯕꯁꯦ ꯉꯁꯤ ꯆꯪꯉꯛꯏꯁꯤꯁꯨ ꯃꯥꯒ ꯃꯔꯨ ꯑꯣꯏꯅ ꯋꯥꯔꯤ ꯈꯔ ꯁꯥꯟꯅꯒꯦ ꯍꯥꯏꯗꯨꯅ ꯂꯥꯛꯄꯅꯤ ꯏꯅꯝꯃ ꯃꯥ ꯈꯔ ꯍꯦꯜꯂꯕꯅꯤ ꯈꯔꯗ ꯅꯠꯇꯦꯗ ꯏꯕꯦꯝꯃ ꯌꯥꯝ ꯍꯦꯜꯂ ꯄꯣꯠꯅꯤ ꯑꯁꯣꯟꯕꯤ ꯃꯃꯥ ꯑꯩꯒꯤ ꯀꯔꯤꯁꯨ ꯈꯟꯗꯦ ꯃꯥꯒꯤ ꯃꯇꯨ ꯑꯁꯤꯅ ꯍꯥꯏꯕꯗ ꯀꯣꯏꯏꯟ ꯏꯟꯗꯅ ꯃꯇꯨꯁꯤꯒꯤ ꯃꯅꯥꯛꯇ ꯆꯨꯔꯨ ꯆꯨꯔꯨ ꯂꯩꯁꯤꯟꯗꯨꯅꯅꯦ ꯏꯕꯦꯝꯃ ꯅꯣꯡꯉꯥꯟꯕꯗꯒꯤ ꯅꯨꯃꯤꯠ ꯇꯥꯕ ꯐꯥꯎꯕꯅꯤ ꯃꯥ ꯂꯩꯔꯤꯁꯦ ꯑꯁ ꯌꯦꯡꯕꯗ ꯊꯣꯡꯅ ꯃꯤꯠꯁꯤ ꯅꯥꯔꯕ ꯖꯥꯠꯅꯤꯀꯣ ꯑꯩ ꯍꯥꯏꯗꯅ ꯀꯥꯟꯅꯗ꯭ꯔꯦ ꯍꯥꯏꯔꯤꯁꯤꯅꯤ ꯑꯩ ꯑꯃꯨꯛꯇꯣꯏꯕ ꯑꯃꯨꯛꯇꯣꯏꯕ ꯃꯤ ꯈ꯭ꯋꯥꯏ ꯃꯥꯏ ꯃꯥꯏ ꯅꯨꯄꯤ ꯅꯨꯡꯁꯤꯅꯕꯗꯒꯤ ꯃꯥꯅ ꯈꯔ ꯈꯤꯠ ꯑꯃ ꯍꯦꯜꯂꯦ ꯏꯅꯝꯃ ꯑꯩ ꯉꯁꯤꯒꯤꯗꯤ ꯍꯜꯂꯒꯦ ꯃꯥ ꯂꯥꯛꯑꯀꯥꯟꯗ ꯁꯪꯕ ꯃꯇꯝꯗ ꯑꯩꯈꯣꯏꯔꯣꯝꯗ ꯈꯔ ꯀꯣꯏꯊꯣꯔꯛꯎ ꯍꯥꯏ ꯑꯩ ꯉꯁꯤꯒꯤꯗꯤ ꯍꯜꯂꯒꯦ ꯏꯅꯝꯃ ꯑꯣ ꯍꯣꯏ ꯍꯣꯏ ꯍꯥꯏꯕꯗꯨꯕꯨꯗꯤ ꯏꯅꯝꯃ ꯍꯥꯏꯒꯦ ꯑꯗꯣ ꯅꯪꯕꯨ ꯆꯥꯒ ꯊꯛꯈꯣꯅꯦ ꯅꯪꯕꯨ ꯏꯅꯝꯃ ꯆꯥ ꯂꯣꯟꯕꯤꯔꯛꯀꯦ ꯌꯥꯔꯦ ꯏꯅꯝꯃ ꯂꯣꯜꯂꯨꯔꯅꯨ ꯏꯅꯝꯃ ꯋꯥꯅꯕꯅꯤ ꯑꯩ ꯊꯛꯂꯛꯄꯗꯁꯨ ꯀꯨꯏꯗ꯭ꯔꯤꯌꯦ ꯆꯥꯒ ꯀꯣꯟꯅ ꯊꯛꯑꯒꯦ ꯑꯩ ꯆꯠꯂꯒꯦ ꯃꯌꯥ ꯅꯨꯄꯥꯒ ꯎꯅꯗꯨꯅ ꯋꯥꯔꯤ ꯁꯥꯟꯅꯒꯦ ꯍꯥꯏꯗꯨꯅ ꯆꯪꯂꯛꯄꯅꯤ ꯀꯕꯣꯛ ꯂꯩ ꯑꯗꯣ ꯃꯄꯥꯝꯗꯨꯗ ꯑꯗꯨꯕꯨ ꯀꯨꯟꯖꯣꯗꯨ ꯃꯌꯨꯝꯗ ꯂꯩꯔꯝꯗꯕꯗꯒꯤ ꯋꯥꯔꯤ ꯁꯥꯟꯅꯕ ꯐꯪꯗꯅ ꯑꯗꯨꯝ ꯍꯟꯈ꯭ꯔꯦ ꯀꯕꯣꯛ ꯂꯩꯅ ꯃꯌꯨꯝ ꯄꯥꯜꯂꯤꯕꯗꯨ ꯊꯪꯅꯕ ꯈꯨꯜꯗꯅꯤ ꯑꯔꯥꯞꯄꯗ ꯅꯠꯇꯦ ꯑꯗꯨꯅ ꯈꯨꯜ ꯊꯪꯅ ꯂꯩꯕꯅ ꯀꯕꯣꯛ ꯂꯩꯁꯨ ꯂꯣꯏꯅ ꯈꯪꯂꯝꯃꯤ ꯃꯄꯥꯝꯗ ꯇꯧꯔꯤꯕꯁꯤꯡ ꯑꯗꯨ ꯅꯣꯡꯃꯒꯤ ꯅꯨꯃꯤꯠꯅꯤ ꯊꯥꯗꯣꯏ ꯑꯗꯨ ꯃꯥꯡꯒꯣꯜꯗ ꯐꯝꯗꯨꯅ ꯁꯛꯌꯦꯡ ꯃꯤꯡꯁꯦꯜ ꯑꯃ ꯄꯥꯏꯗꯨꯅ ꯄꯤꯁꯨꯝ ꯁꯦꯝꯗꯨꯅ ꯂꯩꯔꯝꯃꯤ ꯇꯥꯟꯖꯥꯗꯨꯗ ꯃꯦꯝꯆꯥꯁꯨ ꯊꯣꯛꯂꯛꯏ ꯃꯧ ꯅꯣꯏꯕꯨ ꯉꯁꯤꯁꯤ ꯁꯪꯕ꯭ꯔꯣ ꯆꯠꯊꯣꯛꯀꯗꯕ ꯀꯔꯤꯝꯇ ꯂꯩꯇꯕ꯭ꯔꯥ ꯅꯣꯏꯕꯨ ꯅꯍꯥꯟꯗꯣ ꯅꯅꯦ ꯀꯕꯣꯛ ꯂꯩꯗꯨ ꯂꯥꯛꯑꯝꯕꯅꯤ ꯅꯣꯏꯕꯨ ꯃꯈꯣꯏꯗ ꯑꯃꯨꯛꯇ ꯀꯣꯏꯊꯣꯔꯛꯎ ꯍꯥꯏꯗꯅ ꯍꯥꯏꯕꯅꯤꯅꯦ ꯅꯣꯏꯕꯨ ꯁꯪꯉꯕꯗꯤ ꯉꯁꯤ ꯈꯔ ꯆꯠꯄꯤꯔꯨꯒꯦꯔꯣ ꯏꯃꯨꯡꯒꯁꯨ ꯊꯕꯛ ꯆꯠꯇꯦ ꯑꯣ ꯏꯃꯥ ꯅꯆꯥꯅꯨꯄꯥꯁꯦ ꯊꯑꯣꯏꯀꯤ ꯊꯕꯛ ꯆꯠꯍꯟꯗ꯭ꯔꯤꯕꯅꯤ ꯑꯩ ꯏꯁꯥ ꯉꯝꯗꯦ ꯍꯥꯏꯗꯅ ꯊꯕꯛ ꯂꯦꯞꯍꯜꯂꯤꯕꯅꯤ ꯏꯃꯥ ꯏꯅꯦ ꯍꯣꯏꯗ ꯆꯠꯂꯒ ꯀꯔꯤꯕꯨ ꯇꯧꯔꯨꯗꯣꯔꯤꯕꯒꯦ ꯀꯣꯟꯅ ꯑꯗꯨꯝ ꯆꯠꯈꯤ ꯌꯥꯅꯤ ꯏꯃꯥ ꯍꯥ ꯀꯔꯤꯌꯥ ꯅꯪꯕꯨ ꯅꯁꯥ ꯉꯝꯗꯦ ꯍꯥꯏꯔꯣꯏ ꯃꯧꯕꯣ ꯀꯩꯗꯧꯔꯒꯦꯅꯦ ꯏꯃꯥ ꯑꯩꯒꯤ ꯈ꯭ꯋꯥꯡꯁꯤ ꯈꯔ ꯅꯥꯕ ꯂꯦꯡ ꯈꯣꯠꯄ ꯀꯔꯤꯝꯇ ꯍꯦꯛ ꯉꯝꯗ꯭ꯔꯦ ꯑꯗꯨꯅ ꯏꯁꯥꯁꯦ ꯌꯥꯝ ꯅꯨꯡꯉꯥꯏꯇꯕ ꯇꯧꯔꯤꯁꯦ ꯑꯣ ꯑꯍꯜ ꯑꯣꯏꯔꯕ ꯈ꯭ꯋꯥꯡ ꯀꯣꯟꯁꯤꯜꯂꯛꯂꯕ ꯑꯩꯅ ꯅꯥꯗꯗꯅ ꯏꯃꯧꯅ ꯑꯣꯏꯅ ꯅꯥꯔꯕ ꯈ꯭ꯋꯥꯡꯁꯦ ꯅꯠꯇꯦ ꯊꯕꯛ ꯍꯥꯏꯔ ꯁꯨꯕ ꯅꯠꯇ꯭ꯔꯦ ꯑꯗꯨꯒ ꯀꯔꯤ ꯇꯧꯕꯗ ꯅꯥꯔꯤꯕ ꯈ꯭ꯋꯥꯡꯗꯣꯅꯦ ꯏꯃꯧ ꯅꯪꯒꯤꯁꯤꯕꯣ ꯅꯨꯄꯤ ꯑꯩ ꯀꯥꯒ ꯂꯣꯏꯅ ꯋꯥꯏ ꯇꯩꯊꯣꯛꯑꯝꯃꯕꯅꯤ ꯅꯨꯄꯤ ꯂꯣꯏ ꯂꯣꯏꯔꯕꯅꯦꯕ ꯑꯩꯅ ꯑꯗꯣ ꯑꯩ ꯀꯩꯊꯦꯜ ꯃꯆꯥꯗ ꯆꯠꯇꯨꯅ ꯅꯪꯅ ꯆꯥꯅꯤꯡꯕ ꯀꯩꯀꯩꯅꯣ ꯈꯔ ꯌꯦꯡꯈꯤꯒꯦ ꯅꯪꯕꯨ ꯀꯩꯀꯩ ꯆꯥꯅꯤꯡꯒꯦ ꯑꯩꯉꯣꯟꯗ ꯂꯣꯏꯅ ꯍꯥꯏꯔꯛꯑꯣ ꯍꯦꯛꯇ ꯂꯣꯏꯅ ꯂꯩꯊꯔꯗꯝꯅꯤ ꯑꯩ ꯍꯩ रा ꯏꯟꯁꯥꯡ ꯃꯅꯥ ꯃꯁꯤꯡ ꯂꯣꯏꯅ ꯍꯥꯏꯔꯛꯑꯣ ꯑꯩ ꯆꯠꯂꯒ ꯍꯦꯛꯇ ꯂꯩꯔꯨꯔꯒꯦ ꯅꯨꯄꯥ ꯑꯅꯧ ꯑꯄꯦꯟ ꯊꯣꯛꯑꯝꯕꯁꯤꯡꯗꯣ ꯂꯣꯏꯅ ꯂꯩꯔꯛꯑꯣ ꯃꯅꯥ ꯃꯁꯤꯡꯁꯤꯡꯒꯗꯣ ꯑꯗꯨꯒ ꯍꯩ राꯗꯅ ꯀꯣꯝꯂꯥ ꯈꯔ ꯂꯩꯔꯛꯑꯣ ꯑꯩ ꯉꯔꯥꯡ ꯅꯍꯥꯟꯗꯒꯤ ꯀꯣꯝꯂꯥ ꯌꯥꯝ ꯆꯥꯅꯤꯡꯉꯦꯕ ꯍꯣꯏ ꯑꯩꯅ ꯈꯪꯅ ꯂꯣꯏꯅ ꯂꯩꯔꯛꯑꯒ ꯂꯣꯏꯔꯦꯗꯅ ꯑꯗꯨꯗꯤ ꯅꯪ ꯐꯖ ꯂꯩꯔꯝꯃꯨꯀꯣ ꯑꯩ ꯐꯠ ꯂꯥꯎꯅ ꯊꯨꯅ ꯑꯃꯨꯛꯇ ꯆꯠꯊꯣꯛꯂꯨꯈꯤꯒꯦꯀꯣ ꯀꯌꯥꯗꯅ ꯌꯦꯡꯉꯨꯅꯦ ꯃꯁꯦ ꯆꯠꯈ꯭ꯔꯦꯅꯦ ꯑꯁꯦ ꯃꯅꯥꯛꯇ ꯂꯩꯔꯤꯕ ꯃꯃꯥ ꯑꯩꯕꯨ ꯎꯁꯤꯟꯅꯗꯕ ꯃꯈꯩ ꯃꯃꯥ ꯑꯩꯉꯣꯟꯗ ꯀꯔꯤ ꯆꯥꯅꯤꯡꯉꯤ ꯐꯥꯎꯕ ꯍꯪꯉꯝꯗꯦꯅꯤ ꯃꯁꯦ ꯀꯌꯥꯗꯅ ꯌꯦꯡꯉꯨꯅꯦꯍꯦ ꯍꯣꯏ ꯏꯃꯥ 이마기 नचानुपासे नहान मखै 이마기 नचानुपा ओइरमलबसु हौजिकति एगी नुपा ओइरे अइना तब कनामतगी ओइबा याररोय हौजिक अदुना इमाबु उदब मखै चटख्रिबसिनि हौजिकति इमासु खरा वाखल ताबा यारेदा अदु कोइनि इमाना हाइबदा यादुना लैरिगे मतम अदुदा कनानि इमादा करि हाइगे हौजिक अइगी ओइरब मतमसिददि इमासु वागांग बिरानो खुथिंजिन बिरानो इमा कई तो इन हाइजे साइनो खंगदेनि तानि
ꯇꯧꯕꯅ ꯊꯥꯅꯤꯡꯗꯕꯅ ꯊꯥꯗꯣꯏ ꯑꯁꯨꯝꯅ ꯍꯥꯏꯔꯝꯗꯨꯅ ꯁꯛꯌꯦꯡ ꯃꯤꯡꯁꯦꯜ ꯑꯗꯨ ꯄꯥꯏꯈꯠꯇꯨꯅ ꯏꯃꯨꯡꯗ ꯆꯪꯈꯤ ꯃꯦꯝꯆꯥ ꯊꯋꯥꯏ ꯅꯨꯡꯉꯥꯏꯇꯅ ꯀꯔꯤꯁꯨ ꯍꯥꯏꯖꯕ ꯉꯝꯗꯅ ꯇꯨꯃꯤꯟꯅ ꯃꯄꯥꯟꯗ ꯑꯗꯨꯃꯛ ꯂꯦꯞꯇꯨꯅ ꯂꯩꯍꯧꯏ ꯃꯇꯝ ꯃꯥꯕꯨꯗꯤ ꯀꯅꯥꯅꯁꯨ ꯉꯥꯏꯕꯤꯗꯦ ꯄꯤꯁꯛ ꯄꯤꯛꯅ ꯊꯥꯕꯨꯝ 10 ꯅꯥꯎꯄꯨꯗꯨꯅ ꯏ ꯃꯇꯨꯡꯗꯒꯤ ꯆꯥꯎꯅꯕ ꯌꯣꯛꯆꯔꯛꯄ ꯃꯆꯥꯅꯨꯄꯥ ꯑꯗꯨ ngasi saura sanglaklaba mapung maray pharakla matamsidadi mama mabu kanano haiba phangba khangsilaktre ima nang kari saningi ima nangi kari watli nasa nungaitabra haiba phangba hangbitre nupi hek thikibadagi memsagi masanupa kunjo do magi nupi thadoina pungsum hek sumba haibadu oikre matamdi sumsum haujinki memsasu ahal khara duk oisilaklab ahal oibagi haunabi khara toina chabi chabi sunarami ahal oiram manem adu mau oiriba thadoi mana seba tawbagi wakhal su leiramde nomagi numitni thadoi adu magi ka de hiptu leirammi nupiya o nupi tabro nangbo nupiya tadro nangbo kanai leigini nangbo as kaino nupa mi tumaga loi kai kaino khangde pangkongda koriba du kaino ha o nangna tum hagolakpada sana bhaidana aina singju leire adu haigi tawbani kaino khangde saukan kibasi nangna muktoiba ekta phingi haiwan sisi sigi singjuse nangna yamna chaningba makharogi ine tharogi potphamdagi tawai ki ngairaga leiduna puraklibani si nangna yamna zazaningbduda aduga isauga tawradana man sisi si sasi lawsilobasi ha ine tharogi singjune ba as tinga chummi sidi nupa nang aduga saina hairaw yadro nangba as ngeha kasu tumubaga utau naroni da sidia adu nupa sigi singjuse changang amaga tawraga thadi yam hawrani da nupa ado chapda lonbigiru nupa nangbu aigi ai sa su yam thakninge ba lon thoga loiri kai cha lon babu kayam kuiruni haibagi ai thok lon thogi se adubu wa oini hek tawrodan adune ba aigi nupa haibain manungshi baw kunjo adu sa lon ma loiraduna saksangda cha do hairaduna leirami mama memsa su saksangda sanglaktuna masadu wari sarami ibungo nang musa lolibro ima su sa to khra thagauke khanau se khra khra hekang ima gi su khra hairau hai ima cha se ma gi khakta lon bani ma ima su thakani khangamadi ima gi yauna punna lolom gadabani ma yare ibungo yare nang nupi gi sa kuirabani isa da ne miwa so idu tarat salosa natu da gai tu leiramani hoima amuk kuirabadi ai miwa so ina taba tari singju su totpaga loina loihorabadi ai siu tahana auta pirugi natrabadi ma yongna mi isau tobido amoi thauragadoi ima su sa thakninglabadi kharek thagat piro saina khangamadi aina punna dum lolambasi yabani kaya duna yengune he mama aibu kari su leitana khalliba masadi nesia yune he migi masada pangtai da tainaruba siyaba pot nateda aigi isasina mama nu siba poktraga migoda tainaruba yaba nateba adubu aigi isanupa mama ning isanupa se ura adhamara haibadu oiritako is thokpanida isanupa ba khaktang yaujaba se pungmang hek mangi tako aya numidangi matamni kunjo do thabak satkibado hanjilaklamde mawa mapuraiba oiriba kunjon halaktabada thadoi karisu thausadana leirammi hai mawa karino ne matam sia yaure ne ibungo dugo hauzik phauba hanjilaktribasibu karigino ne mabu nahan makhaidi asumna thengna halakpasu yaude kaidoba ka yauraba zato ne mabu nangbu khanglakpran he as khangde daima thabak loidabagi halakta boirangoni kaino mada thengbabu aida kamai khangdoinoiba mai hanjinjaraksani loirakanda aigodaga kari mairamde ibungo to haladi thengabani da chak laambana loiramani nang sak to khara thangkatnaba tawro mau nangbo matam sia yaukhrebi chalo sak to ta thongkatnaba tawsu sa as kai doima aigonda sak thong kaina gamjaro ei chaka thongba khut ka muk loina suba ai gamoi thongge haraga ima oina dum thongso aidi sak thongbaga sungam gamoi nongmata chak thongdamai gonda chak thonggu kaina ima dum thongge haigi igonda mo hydresu hai mau karino ne nang nawa dubo waramani haidana sak chara matta phawba thongza pijaningdaba mongnobu kari mongno ne isanu pa duna nuti numit khudingi mau nangna tawgadaba thabaksing kupnom tawbada karim tamana mani nai hande ne he
ꯑꯗꯨꯒ ꯉꯁꯤ ꯅꯣꯡꯃꯇꯪ ꯆꯥꯛ ꯆꯔꯥꯝꯇꯪ ꯊꯣꯡꯉꯨ ꯍꯥꯏꯕꯗ ꯐꯥꯎꯕ ꯍꯔꯥꯎ ꯍꯔꯥꯎ ꯊꯣꯡꯅꯤꯡꯗꯕ ꯅꯨꯄꯤ ꯅꯪꯕꯨ ꯀꯔꯤ ꯀꯔꯝꯕ ꯃꯧꯅꯣ? ꯀꯔꯤ ꯂꯤꯆꯠꯅꯣ ꯅꯣꯏꯕꯣ? ꯑꯣꯟꯊꯣꯛꯅ ꯄꯥꯝꯖꯈꯤꯗ꯭ꯔꯦ ꯑꯩꯗꯤ꯫ ꯃꯧ ꯑꯃ ꯑꯣꯏꯔꯕꯗꯤ ꯌꯨꯝꯒꯤ ꯊꯕꯛꯁꯨ ꯈꯔ ꯁꯨꯅꯤꯡꯕ ꯅꯣꯝꯅꯤꯡꯕ ꯇꯝꯃꯨꯅꯤ ꯏꯕꯦꯝꯃ꯫ ꯑꯩꯈꯣꯏꯁꯨ ꯃꯧ ꯑꯣꯏꯔꯛꯂꯤꯕꯅꯤ, ꯅꯪꯗꯧꯅꯗꯤ ꯅꯣꯡꯃꯇ ꯇꯧꯖꯔꯛꯇꯦ ꯑꯩꯈꯣꯏꯗꯤ꯫ ꯕꯦꯝꯃ, ꯅꯪꯗꯤ ꯈꯔꯗꯤ ꯍꯦꯃꯜꯂꯕꯅꯤꯀꯣ ꯅꯪ꯫ ꯑꯣ, ꯏꯋꯥꯅ ꯌꯥꯔꯤꯌꯦ, ꯏꯋꯥꯅ ꯌꯥꯗꯅ ꯇꯧꯔꯤꯕ꯫ ꯏꯃꯥꯗꯤ ꯅꯍꯥꯟ ꯃꯈꯩ ꯑꯩꯉꯣꯟꯗ ꯌꯥꯝꯅ ꯀꯜꯂꯛꯇꯨꯅ ꯂꯩꯔꯝꯂꯤꯕ ꯑꯣꯏꯔꯦ꯫ ꯏꯃꯥ, ꯑꯣ ꯅꯆꯥꯅꯨꯄꯥꯅ ꯑꯩꯕꯨꯅꯦ ꯌꯥꯝ ꯄꯥꯝꯖꯅ ꯅꯨꯡꯁꯤꯖꯅ ꯂꯧꯕꯤꯔꯛꯇꯨꯅ ꯄꯨꯔꯛꯈꯤꯕꯤ ꯃꯕꯦꯝꯃꯅꯦ ꯃꯕꯦꯝꯃ ꯑꯩꯁꯦ꯫ ꯑꯩꯕꯨ ꯑꯩꯒꯤ ꯅꯨꯄꯥꯅ ꯂꯨꯅ ꯆꯥꯟꯅ ꯊꯝꯕꯤꯕꯁꯤꯗ ꯏꯃꯥꯗꯤ ꯌꯥꯝꯅ ꯅꯤꯡꯗꯣꯟ ꯄꯣꯝꯗꯅ ꯂꯩꯔꯝꯃꯤꯋꯥ ꯑꯣꯏꯔꯦ ꯏꯃꯥ꯫ ꯑꯣ ꯅꯆꯥꯅꯨꯄꯥꯁꯤꯅꯅꯦ ꯃꯁꯥꯅ ꯌꯥꯗꯨꯅ ꯇꯧꯔꯤꯕꯅꯤ ꯊꯕꯛꯁꯤꯡ ꯑꯁꯤ꯫ ꯃꯁꯤꯗ ꯑꯩꯅ ꯅꯝꯗꯨꯅ ꯄꯥꯗꯨꯅ ꯇꯧꯍꯟꯕ ꯅꯠꯆꯗꯕꯗꯣ꯫ ꯍꯩ, ꯅꯋꯥꯅ ꯄꯨꯔꯣꯏꯕꯗꯕꯨ ꯉꯝꯃꯤ ꯃꯇꯥꯒꯨꯝ ꯑꯗꯨꯝꯅ ꯀꯅꯥꯅ ꯇꯧꯅꯒꯦꯅꯦꯍꯦ? ꯌꯨꯝꯒꯤ ꯃꯧꯅꯕꯨ ꯑꯗꯨꯝꯈꯛ ꯇꯧꯅꯕ꯭ꯔꯅꯦ? ꯊꯕꯛ ꯑꯃ ꯆꯠꯄꯗ, ꯊꯕꯛ ꯑꯃ ꯇꯧꯕꯗ ꯅꯋꯥꯗꯣ ꯃꯪꯒꯣꯜ ꯑꯣꯏꯔꯔꯣꯏꯅꯦꯍꯦ ꯏꯕꯦꯝꯃ꯫ ꯅꯋꯥꯅ ꯄꯨꯔꯣꯏꯕꯒꯤ ꯁꯦꯕꯥ ꯁꯦꯕꯤ ꯇꯧꯗꯨꯅ, ꯑꯌꯨꯛ ꯉꯟꯅ ꯍꯧꯒꯠꯇꯨꯅ, ꯙꯨꯛ ꯊꯥꯎꯃꯩ ꯊꯥꯟꯗꯨꯅ, ꯏꯁꯣꯔꯗ ꯊꯧꯅꯤꯖꯗꯨꯅ ꯊꯕꯛ ꯆꯠꯂꯕꯗꯤ ꯂꯥꯏꯅꯁꯨ ꯆꯥꯅꯤꯅꯦ ꯏꯕꯦꯝꯃ꯫ ꯃꯗꯨꯗꯤ ꯅꯠꯇ꯭ꯔꯗꯅ ꯏꯃꯥꯏ ꯄꯦꯝꯃ, ꯀꯔꯤ ꯁꯖꯠ ꯂꯤꯆꯠꯅꯣ ꯈꯪꯗꯦꯅꯦ꯫ ꯅꯆꯥꯅꯨꯄꯥꯗ ꯍꯥꯏꯕ ꯉꯝꯗ꯭ꯔꯗꯨꯅ ꯑꯩꯉꯣꯟꯗ ꯑꯣꯏꯅ ꯍꯥꯏꯔꯤꯔꯣ ꯏꯃꯥꯒꯤꯁꯤꯕꯣ? ꯑꯣ, ꯃꯁꯥꯅ ꯌꯥꯗꯅ ꯇꯧꯔꯤꯅꯤ ꯏꯃꯥ, ꯃꯁꯥꯅ ꯌꯥꯗꯅ꯫ ꯑꯗꯨꯒ ꯑꯩꯅ ꯌꯨꯝꯁꯤ ꯂꯥꯛꯇ꯭ꯔꯤꯉꯩꯗ ꯑꯩꯗꯤ ꯊꯕꯛ ꯑꯝꯇ ꯇꯧꯕ ꯉꯝꯃꯣꯏ ꯍꯥꯏꯗꯅ ꯍꯥꯟꯅꯁꯨ ꯍꯥꯏꯈ꯭ꯔꯕꯅꯤ ꯅꯣꯏ ꯅꯆꯥꯅꯨꯄꯥꯗꯨꯗ꯫ ꯃꯗꯨꯒꯤ ꯃꯇꯨꯡ ꯏꯟꯅ ꯃꯥꯅ ꯂꯣꯏꯅ ꯇꯧꯖꯕꯅꯤ꯫ ꯃꯁꯤꯗ ꯀꯥ ꯍꯦꯟꯅ ꯋꯥ ꯉꯥꯡꯅꯕꯒꯤ ꯃꯊꯧ ꯇꯥꯗꯦꯗ ꯏꯃꯥ꯫ ꯆꯥꯛꯇꯣ ꯊꯣꯡꯒꯦ ꯍꯥꯏꯔꯒꯅ ꯏꯃꯥꯅ ꯊꯣꯡꯕꯤꯔꯣ, ꯑꯩꯗꯤ ꯉꯝꯃꯣꯏ꯫ ꯏꯁꯥꯁꯦ ꯌꯥꯝ ꯆꯣꯛꯊꯩ, ꯑꯗꯨꯅ ꯑꯩ ꯀꯥꯗ ꯉꯥꯏꯍꯥꯛꯇ ꯄꯣꯊꯥꯔꯨꯒꯦ ꯏꯃꯥ꯫ ꯄꯪꯀꯧꯇ ꯀꯧꯕꯤꯔꯛꯀꯅꯨꯀꯣ꯫ ꯑꯁꯤ ꯍꯥꯏꯔꯝꯗꯨꯅ ꯊꯥꯗꯣꯏ ꯃꯥꯒꯤ ꯀꯥꯗ ꯆꯪꯈꯤꯔꯝꯃꯤ꯫ ꯃꯦꯝꯆꯥ ꯃꯥꯒꯤ ꯃꯃꯧ ꯅꯨꯄꯤ ꯊꯥꯗꯣꯏꯗ ꯑꯣꯟꯁꯤꯟꯅꯗꯨꯅ ꯈꯠꯅꯔꯨꯔꯕꯗꯤ ꯀꯔꯤꯁꯨ ꯀꯥꯟꯅꯔꯣꯏ ꯈꯜꯂꯝꯃꯤ꯫ ꯃꯥꯒꯤ ꯃꯆꯥ ꯀꯧꯕꯅꯤꯅ ꯃꯦꯝꯆꯥ ꯀꯨꯟꯖꯣꯅ ꯍꯜꯂꯛꯄꯗ ꯋꯥꯔꯅꯤ ꯈꯟꯗꯨꯅ ꯆꯥꯛ ꯑꯗꯨ ꯊꯥꯒꯠꯆꯔꯝꯃꯤ꯫ ꯃꯦꯝꯆꯥ ꯆꯥꯛ ꯑꯗꯨ ꯊꯣꯡ ꯊꯥꯛꯄ ꯂꯣꯏꯁꯤꯜꯂꯛꯄ ꯇꯥꯟꯖꯥꯗꯨꯗ ꯀꯨꯟꯖꯣꯁꯨ ꯍꯟꯖꯤꯜꯂꯛꯂꯝꯃꯤ꯫ ꯑꯁ ꯏꯃꯥ, ꯏꯟꯁꯥꯡ ꯃꯅꯝꯁꯤꯗꯤ ꯊꯣꯡꯒꯥꯜ ꯐꯥꯎꯕ ꯅꯝꯃꯤꯕ꯫ ꯑꯩꯗꯤ ꯆꯥꯛꯀ ꯂꯥꯝꯅꯒ ꯂꯥꯛꯄꯒ ꯏꯃꯥꯒꯤ ꯏꯟꯁꯥꯡ ꯃꯅꯝꯁꯤꯗ ꯑꯃꯨꯛ ꯍꯦꯟꯅ ꯆꯥꯅꯤꯡꯈ꯭ꯔꯦꯕ꯫ ꯑꯁ ꯂꯣꯏꯗ꯭ꯔꯤꯕꯣ ꯏꯃꯥꯒꯤ ꯆꯥꯛꯇꯣ ꯏꯃꯥ? ꯑꯩꯗꯤ ꯆꯥꯛ ꯂꯥꯝꯃꯅ ꯌꯥꯗ꯭ꯔꯕꯅꯦꯕ꯫ ꯑꯗꯨ ꯏꯃꯥ, ꯊꯥꯗꯣꯏꯗꯤ? ꯊꯥꯗꯣꯏꯒ ꯑꯗꯨꯝ ꯂꯩꯈ꯭ꯔꯒꯦ꯫ ꯏꯃꯥ, ꯉꯁꯤꯁꯦ ꯊꯕꯛꯀꯤ ꯁꯦꯜ ꯂꯧꯔꯛꯄ, ꯑꯗꯨ ꯃꯉꯣꯟꯗ ꯄꯤꯁꯤꯟꯒꯦ ꯇꯧꯕꯅꯤ ꯏꯃꯥ꯫ ꯁꯦꯜ ꯂꯧꯊꯣꯛ ꯂꯧꯁꯤꯟ ꯇꯧꯔꯤꯉꯩꯗ ꯈꯔ ꯊꯦꯡꯈ꯭ꯔꯦ ꯉꯁꯤꯗꯤ꯫ ꯏꯃꯥ ꯏꯕꯨꯡꯉꯣ, ꯏꯃꯥ ꯆꯥꯛ ꯊꯤꯔꯛꯂꯒꯦ꯫ ꯅꯈꯨꯠ ꯅꯆꯥꯒꯗꯣ ꯍꯥꯝ ꯈꯣꯠꯇꯅ ꯇꯧꯔꯨ ꯆꯠꯂꯣ ꯏꯕꯨꯡꯉꯣ꯫ ꯃꯧꯗꯣ ꯃꯥꯒꯤ ꯀꯥꯗ ꯂꯩꯔꯝꯒꯅꯤ, ꯆꯠꯂꯨ꯫ ꯃꯥꯁꯨ ꯆꯥꯛ ꯂꯣꯏꯔꯦ ꯍꯥꯏꯗꯨꯅ ꯀꯧꯕꯤꯔꯨꯔꯣ, ꯆꯠꯂꯨ ꯄꯨꯟꯅ ꯆꯥꯅꯅꯕ꯫ ꯍꯣꯏ ꯏꯃꯥ, ꯑꯩ ꯑꯃꯨꯛꯇ ꯆꯪꯈꯤꯒꯦ ꯑꯗꯨꯗꯤ꯫ ꯀꯨꯟꯖꯣ ꯉꯥꯏꯍꯥꯛꯇꯪ ꯐꯥꯎꯕ ꯄꯟꯊꯕ ꯇꯧꯗꯅ ꯃꯥꯒꯤ ꯅꯨꯄꯤ ꯊꯥꯗꯣꯏꯒꯤ ꯃꯅꯥꯛꯇ ꯆꯠꯈꯤꯔꯝꯃꯤ꯫ ꯃꯆꯥꯅꯨꯄꯥ ꯀꯨꯟꯖꯣꯒꯤ ꯃꯑꯣꯡ ꯑꯗꯨ ꯎꯕꯗ ꯃꯃꯥꯏꯕꯤꯕ ꯃꯦꯝꯆꯥ ꯑꯗꯨ ꯊꯋꯥꯏ ꯑꯗꯨꯛꯀꯤ ꯃꯇꯤꯛ ꯅꯨꯡꯉꯥꯏꯖꯔꯝꯗꯦ꯫ ꯍꯥꯟꯅ ꯃꯌꯨꯝ ꯃꯀꯩ ꯄꯥꯟꯗ꯭ꯔꯤꯉꯩꯗꯗꯤ ꯃꯥꯒꯤ ꯃꯆꯥꯅꯨꯄꯥ ꯀꯨꯟꯖꯣꯅ ꯃꯃꯥꯕꯨ ꯀꯌꯥꯒꯤ ꯃꯇꯤꯛ ꯂꯨꯅ ꯆꯥꯟꯅ ꯇꯧꯖꯔꯝꯕ꯫ ꯏꯃꯥ ꯅꯪ ꯀꯔꯤ ꯆꯥꯅꯤꯡꯉꯤ, ꯏꯃꯥ ꯅꯪꯒꯤ ꯀꯔꯤ ꯂꯩꯌꯨꯒꯦ ꯍꯥꯏꯗꯅ ꯇꯧꯖꯔꯝꯕꯅꯤ꯫ ꯊꯕꯛꯀꯤ ꯁꯦꯜ ꯐꯪꯂꯛꯄ ꯈꯨꯗꯤꯡ ꯃꯃꯥꯗ ꯄꯤꯁꯤꯟꯕ ꯃꯌꯥꯝ ꯑꯁꯤ ꯉꯁꯤꯗꯤ ꯀꯨꯟꯖꯣ ꯃꯥꯒꯤ ꯅꯨꯄꯤ ꯊꯥꯗꯣꯏꯅ ꯑꯣꯏꯅ ꯂꯣꯏꯅ ꯃꯍꯨꯠ ꯁꯤꯟꯈ꯭ꯔꯦ꯫ ꯃꯦꯝꯆꯥꯕꯨ ꯅꯣꯡꯃꯇ ꯍꯟꯅ ꯌꯦꯡꯂꯝꯗꯦ꯫ ꯍꯥꯟꯅꯒꯨꯝꯅ ꯂꯨꯅ ꯆꯥꯟꯅ ꯇꯧꯗꯨꯅ ꯂꯣꯏꯅꯕꯤꯗ꯭ꯔꯤ, ꯑꯗꯨꯕꯨ ꯄꯨꯝꯅꯃꯛ ꯑꯁꯤ ꯃꯦꯝꯆꯥ ꯂꯣꯏꯅ ꯈꯪꯖꯔꯝꯃꯤ꯫ ꯅꯣꯡꯃ ꯅꯨꯡꯊꯤꯜꯒꯤ ꯃꯇꯝꯅꯤ꯫ ꯊꯥꯗꯣꯏ ꯑꯗꯨ ꯁꯥꯈꯤꯒꯤ ꯄꯣꯠꯐꯝꯗ ꯀ꯭ꯋꯥ ꯆꯥꯗꯨꯅ ꯂꯩꯔꯝꯃꯤ꯫ ꯁꯥꯈꯤ ꯈꯨꯜ ꯑꯗꯨꯗ ꯃꯆꯤꯜ ꯌꯥꯝꯅ ꯌꯥꯎꯕꯤ, ꯃꯤꯋꯥ ꯉꯥꯡꯅꯕ ꯌꯥꯝꯅ ꯀꯟꯕꯤ ꯅꯨꯄꯤꯅꯤ꯫ ꯏꯅꯦ ꯁꯥꯈꯤꯌꯥ, ꯅꯪꯒꯤ ꯀ꯭ꯋꯥꯁꯦ ꯑꯁꯤꯗꯤ ꯑꯣꯟꯊꯣꯛꯅ ꯍꯥꯎꯈ꯭ꯔꯦꯗꯀꯣ꯫ ꯆꯒꯦꯝ ꯄꯣꯝꯕꯒ ꯆꯥꯔꯛꯄꯒꯤ ꯃꯍꯥꯎꯒꯗꯣ ꯏꯅꯦꯒꯤ ꯀ꯭ꯋꯥꯁꯤꯅ ꯂꯣꯏꯅ ꯍꯥꯠꯈ꯭ꯔꯦ ꯍꯥꯏꯋꯥꯅꯤ꯫ ꯏꯅꯦ ꯁꯥꯈꯤ ꯅꯪꯕꯣ, ꯍꯥꯎꯈ꯭ꯔꯦ ꯏꯅꯦ꯫ ꯑꯣ, ꯑꯗꯨꯕꯨꯗꯤ ꯈꯨꯜ ꯑꯁꯤꯗ ꯁꯥꯈꯤꯒꯤ ꯀ꯭ꯋꯥ ꯍꯥꯏꯗꯅ ꯍꯥꯏꯅꯔꯤꯕꯅꯤꯗꯅ ꯏꯕꯦꯝꯃ꯫ ꯀꯩꯅꯣ ꯅꯪꯕු ꯆꯒꯦꯝꯒ ꯄꯣꯝꯕ ꯍꯩꯕ꯭ꯔꯣ? ꯌꯥꯝ ꯃꯥꯟꯗꯤꯌꯦ ꯅꯁꯛꯇꯣ꯫ ꯆꯒꯦꯝ ꯄꯣꯝꯕꯒ ꯍꯩꯔꯝꯗꯧ ꯃꯥꯟꯗꯦ, ꯑꯗꯨꯒ ꯆꯒꯦꯝ ꯄꯣꯝꯕꯒ ꯌꯥꯝ ꯍꯩꯔꯝꯃꯤ ꯖꯥꯠꯅꯤꯅꯦ ꯅꯪꯗꯤ꯫ ꯑꯁ ꯀꯥꯏꯗꯩꯅꯣꯗ ꯏꯅꯦ꯫ ꯑꯣ, ꯑꯩꯅ ꯄꯣꯝꯕ ꯅꯠꯇꯦ, ꯆꯒꯦꯝꯗꯣ ꯑꯩꯈꯣꯏ ꯅꯨꯄꯥꯅ ꯄꯣꯝꯃꯤꯅꯤ꯫ ꯑꯩꯗꯤ ꯑꯗꯨꯒꯨꯝꯕ ꯏꯟꯁꯥꯡꯒ ꯊꯣꯡꯕꯤꯕ ꯅꯠꯇꯦꯗ ꯏꯅꯦ꯫ ꯑꯗꯨꯗꯤ ꯂꯥꯏꯔꯗꯅ ꯅꯣꯡꯃꯇ ꯆꯥꯛꯈꯨꯝ ꯆꯪꯗꯨꯅ ꯆꯥꯛꯀ ꯊꯣꯡꯗꯦ꯫ ꯑꯩꯈꯣꯏ ꯅꯨꯄꯥꯅ ꯈꯨꯠꯇ ꯍꯥꯝꯗꯨꯅ ꯄꯤꯖꯩꯌꯦ ꯏꯅꯦ꯫ ꯑꯃꯔꯣꯝꯗꯗꯤ ꯑꯩꯒꯤ ꯅꯨꯄꯥꯁꯦ ꯑꯣꯟꯊꯣꯛꯅ ꯐꯈ꯭ꯔꯦꯗ ꯏꯅꯦ꯫ ꯑꯩꯅ ꯆꯥꯅꯤꯡꯕꯇ ꯄꯤꯖꯗꯨꯅ, ꯑꯩꯅ ꯍꯥꯏꯕꯗ ꯏꯟꯗꯨꯅ ꯑꯩꯕꯨ ꯀꯌꯥꯗ ꯅꯨꯡꯉꯥꯏꯅ ꯊꯝꯕꯤꯈ꯭ꯔꯤꯕ꯫ ꯑꯩꯒꯤ ꯅꯨꯄꯥꯒꯨꯝꯕ ꯅꯨꯄꯥꯗꯤ ꯈꯨꯜꯁꯤꯗ ꯂꯩꯔꯣꯏꯗ ꯏꯅꯦ꯫ ꯐꯈ꯭ꯔꯦ꯫ ꯕꯦꯝꯃ, ꯐꯈ꯭ꯔꯦ꯫ ꯈꯨꯜꯁꯤꯗ ꯀꯨꯟꯖꯣꯒꯨꯝꯕ ꯅꯨꯄꯥꯗꯤ ꯑꯇꯥꯡꯕꯅꯤ ꯕꯦꯝꯃ꯫ ꯍꯤꯗꯥꯛ ꯊꯤꯒꯤ ꯐꯥꯎꯕ ꯐꯪꯂꯔꯣꯏ ꯀꯨꯟꯖꯣꯒꯨꯝꯕ ꯅꯨꯄꯥꯗꯤ꯫ ꯅꯪꯗꯧꯅ ꯅꯨꯡꯉꯥꯏꯅ ꯆꯥꯅꯤꯡꯕꯗ ꯆꯥ, ꯆꯠꯅꯤꯡꯕꯗ ꯆꯠꯄ ꯄꯨꯟꯁꯤ ꯃꯍꯤꯡꯗꯣ ꯏꯅꯦꯈꯣꯏꯁꯨ ꯄꯥꯝꯃꯤꯅꯦ ꯊꯥꯗꯣꯏ ꯏꯕꯦꯝꯃ ꯅꯪꯕꯣ, ꯑꯗ ꯐꯪꯗꯕꯩ ꯋꯥꯅꯤ꯫
ine Mahamada hayo ine su Mahamada dum tawjani mai bema noi Mahamada ga hayradi sai phamna isa se ahang bom da leiroi bema asumna thadoi saki gi pot phamda nokpa ke ba tawduna miwa ngangduna leirami numidang wairumgi matamni memsa sumang mangol sit nan thokduna lai thangmai thalami tanjadu kunjo su thabak hale ibungo nang halak labra ima se nanga wari sanage haidu leiramli bani ma kai wari no imana sanase haisi pa ibungo nane to nahan khara budi kuire sida la ambani nanga unaningi wari sananingi haidan nangbu amukta satpirusu nane hoigida nangna satrabadi nane na soida saubu taribu yam kanna langtaba yadi haidan hairambani mai bungo hoima ai kai numitanu sasarake adoima thadoide nangi nupido yum makhada laini khangde ni bungo kadaida kanagida miwa ngang na salamgani hausi phawba halaktri yengoi mau ama oina ne tawgadaba thabak singdo imana muk taw isana muk taw sibo sumaina kanana tawnagi bungo nangi nupi asi kharadi hele koi mai bungo mi khudingmak magi nupi bu loina nusi loina luna thamnai adubu isana nangi nupi nungsi base khara khet hele mai bu nungsi gano haiba nate mau haiba sidi masage asingba yum mama mapa loina thadoktuna yum sida mau oirani haido laklibani luna tawpham thoi mai bu adubu isagi khutau sidi khara hemaliko nang khara henmali mana haibada hoi haiduna koi induna satpa masing nongmodi soidana phattaba phol oirakani koi bungo nama aingonda phawba hangkatna khumduna ngang sakpa phawba nangi nupisida nang karisu haiba phawba ngamde pumnamak asi nangna yabadagi tawribani nangnabu yadrabadi mana sumna tawba ngamoi nang wakhal khar khalu harisini kunjo mamana ngangliba mayamdu karisu khumjaramde tabade dum matai hoi mai haidana adum masi mada leptuna lei tasengna makunjo mamabu nungsidabadi natte adubu thadoigi sakri mareini henman khiduna ma karisu tawba ngamkhidabani kunjo adubu ma khangdabra hairasu pumnamak khangi magi nupi thadoigi lichan nomagi numitni thadoi adu kunjona thabak sakra matung ngyak leiraga loisinduna masu thokjaraklambi ima ayumda ipamdamda chatluge imana chakado adum thongdun sahaurima ai thengi hai kaino ne maung nangwa nongma kanba khuding napamda dum chalibasi karigino maung nangna ha nati karigino ba nangna napamda sukyamna satninglisi karigino ba nang yam hemalabani ko nang yam hemalabani haribasi ni ko nang kaino da ima aini ipamda satpaga imana panabibagi mathau tadi ima ipamda chatninga satkani satningraga tokani kusini kusi masida imana ibu panabibagi mathau tadi iwana yadana chachariba chachariba kaino khangde panadana kasu tawdana mai leipam thokpa tumina dum leigidi haidadana kai thuina tawsa saino khangde ne thajaningdabana tumina leipam thokpa leiba yade ne be mai khoidia pana pham thuina panaribani hayeng isa nupa sida phatanungda thoklabadi masida wahau dawribase mama ai khaktani ne be ma nawana puroiba nungsiba haitaba nangdi kari suwaroi ne be ma hoidia as kanana taningi haidana ngagi magi duba kasu leitaba oiroi paroi da wasida mata manghandana thom leiringai dane ai si suknya thengba tan ima ai di thengi aduna isa sarage ima dum ngangbi hokko ko ima ai chale he matamgi matung inna miyoiba mipum khuding maksu ahongba lai adubu memsagi mamang nupi thadoidi magi phatrabi hainabi thabaksing ado thadokke haibagi wakhal ahongba leiramde mana tawriba thabaktuna phare chummi khaladuna dum tawjarami mane memchana ngangsairabasu manada hapti thadoi nomagi numitni kunju ado magi marum khraga thabak suba loiraduna halakpada yu thaktuna leirami yu bu thaklabadi mipum khuding nganglu khangdana masina thoklakpa wa khuding loina haidoknare itaw mayam ai khra halamaki aidi hidak yam thaklakpase ai nupina hekta ngangin aduna ai khra halamagi mayam ngak punbiyo ko tombana as kaino dei taw nong phadok punbada dumaina gari tarokanu da mina khulle kaida pangai da haina brana khanmani adu bi taw nangdi yam hinjilamne kaino dei taw
ꯃꯤꯅ ꯀꯔꯤ ꯍꯥꯏꯅꯔꯤꯕ ꯑꯩꯕꯨ ꯀꯩꯗꯧꯗꯣꯔꯤꯒꯦ ꯑꯁ ꯏꯇꯥꯎ ꯀꯩꯅꯣ ꯏꯇꯥꯎꯕꯨ ꯀꯔꯤꯝꯇ ꯇꯥꯗꯕ꯭ꯔꯣ ꯍꯥꯏꯅꯔꯤ ꯃꯌꯥꯝꯁꯤꯕꯣ ꯏꯇꯥꯎꯁꯦ ꯅꯨꯄꯤꯅ ꯉꯝꯃꯤ ꯑꯗꯒꯤ ꯅꯪꯒꯤ ꯅꯨꯄꯤꯅ ꯁꯤꯖꯤꯟꯅꯅꯤꯡꯕ ꯃꯑꯣꯡꯗ ꯁꯤꯖꯤꯟꯅꯩ ꯍꯥꯏꯅꯔꯤꯕꯁꯦ ꯏꯇꯥꯎꯕꯨ ꯀꯔꯤꯝꯇ ꯇꯥꯗ꯭ꯔꯣ ꯏꯇꯥꯎ ꯃꯌꯥꯝꯅ ꯏꯇꯥꯎꯁꯦ ꯅꯨꯄꯤꯅ ꯉꯝꯕ ꯍꯥꯏꯗꯅ ꯍꯥꯏꯅꯔꯤꯕ ꯃꯌꯥꯝꯁꯤꯕꯨ ꯇꯥꯗ꯭ꯔꯅꯤ ꯏꯇꯥꯎ ꯍꯦꯔꯗ ꯏꯇꯥꯎ ꯀꯩꯅꯣ ꯃꯤꯅ ꯄꯪꯍꯥꯏꯗ ꯍꯥꯏꯖꯤꯜꯂꯒ ꯏꯇꯥꯎ ꯅꯣꯏ ꯃꯌꯥꯝꯅ ꯄꯪꯊꯥꯗ ꯊꯥꯖꯔꯤꯕ ꯀꯔꯤꯒꯤꯅꯣꯗ ꯑꯩꯕꯨ ꯅꯨꯄꯤꯅ ꯉꯝꯕ ꯀꯥꯏꯅ ꯄꯪꯍꯥꯏꯗꯗꯤ ꯍꯦꯛꯇ ꯍꯥꯏꯖꯤꯜꯂꯛꯀꯅꯨ ꯅꯣꯏꯁꯨ ꯍꯦꯛꯇ ꯍꯥꯏꯖꯤꯜꯂꯦ ꯅꯣꯏ ꯑꯗꯨꯃꯥꯏꯅ ꯄꯪꯍꯥꯏꯗ ꯍꯥꯏꯅꯨꯀꯣ ꯏꯇꯥꯎ ꯑꯩꯈꯣꯏꯅ ꯍꯤꯗꯥꯛ ꯈꯔ ꯊꯛꯄꯁꯤꯗ ꯏꯇꯥꯎ ꯃꯌꯥꯝꯁꯦ ꯂꯣꯏꯅ ꯄꯨꯡꯉꯥꯎ ꯉꯥꯎꯔꯕ ꯑꯣꯏꯅ ꯀꯩꯅꯣꯝ ꯇꯧꯔꯦ ꯑꯩꯗꯤ ꯉꯥꯎꯗꯦꯀꯣ ꯑꯩꯗꯤ ꯉꯥꯎꯗꯦꯍꯦ ꯑꯩ ꯆꯠꯂꯝꯃꯒꯦ ꯏꯇꯥꯎ ꯃꯌꯥꯝ ꯅꯣꯏ ꯉꯥꯎꯕ ꯍꯦꯟꯃꯟꯈ꯭ꯔꯦ ꯑꯩ ꯆꯠꯂꯒꯦꯀꯣ ꯃꯌꯥꯝ ꯑꯩ ꯆꯠꯂꯦ ꯌꯨ ꯈꯔ ꯊꯛꯆꯤꯜꯂꯨꯕꯗꯒꯤ ꯀꯨꯟꯖꯣ ꯉꯥꯎꯔꯗꯨꯅ ꯃꯌꯨꯝꯗ ꯍꯜꯂꯛꯂꯝꯃꯤ ꯅꯨꯄꯤ ꯑꯩꯒꯤ ꯅꯨꯄꯤ ꯊꯥꯗꯣꯏ ꯑꯩ ꯍꯜꯂꯛꯑꯦꯍꯦ ꯅꯪ ꯅꯨꯄꯥ ꯍꯜꯂꯛꯑꯦ ꯅꯪ ꯑꯁ ꯌꯨꯒ ꯊꯛꯂꯛꯇꯅ ꯇꯧꯏꯅꯦ ꯍꯦ ꯅꯨꯄꯥ ꯀꯩꯅꯣ ꯅꯪꯅ ꯇꯧꯔꯤꯁꯦ ꯍꯥ ꯀꯩꯅꯣꯕ ꯅꯪꯅ ꯇꯧꯔꯤꯁꯦ ꯌꯨꯒ ꯉꯥꯎꯔꯒ ꯍꯜꯂꯛꯏꯅꯤꯅꯦ ꯑꯩꯅ ꯅꯪꯉꯣꯟꯗ ꯌꯨ ꯊꯛꯀꯅꯣꯅ ꯍꯥꯏꯕ ꯅꯠꯇ꯭ꯔꯕ ꯅꯪꯕꯣ ꯍꯥ ꯌꯨ ꯊꯛꯀꯅꯣ ꯍꯥꯏꯕ ꯅꯠꯇ꯭ꯔꯕ ꯅꯨꯄꯤ ꯑꯝꯇ ꯉꯥꯏꯈꯣꯕ ꯅꯪꯕꯣ ꯏꯇꯥꯎ ꯇꯣꯝꯕ ꯍꯣꯏ ꯃꯣꯏ ꯃꯌꯥꯝꯅ ꯑꯩꯁꯦ ꯅꯨꯄꯤꯅ ꯉꯝꯃꯦ ꯅꯨꯄꯤꯒꯤ ꯃꯈꯥꯗ ꯂꯩꯌꯦꯅ ꯅꯣꯛꯅꯔꯤꯅꯤ ꯅꯨꯄꯤ ꯑꯗꯨꯒꯤ ꯑꯩꯁꯨ ꯊꯋꯥꯏ ꯅꯨꯡꯉꯥꯏꯇ ꯈꯔ ꯑꯗꯨꯝ ꯊꯛꯆꯤꯟꯈꯤꯕꯅꯤ ꯅꯪ ꯁꯥꯎꯈꯤꯅꯨꯕ ꯑꯩ ꯌꯥꯝꯅꯗꯤ ꯊꯛꯇꯦꯕ ꯅꯨꯄꯤ ꯈꯖꯤꯛ ꯈꯛꯇ ꯊꯛꯄꯅꯦꯕ ꯑꯣ ꯃꯌꯥꯝꯅ ꯑꯩꯈꯣꯏꯒꯤ ꯏꯇꯩ ꯏꯅꯥꯎꯅ ꯅꯨꯡꯁꯤ ꯆꯥꯅ ꯂꯩꯃꯤꯟꯅꯕꯁꯤ ꯎꯕꯗ ꯃꯣꯏ ꯃꯌꯥꯝꯅ ꯀꯜꯂꯛꯇꯨ ꯇꯧꯔꯤꯕꯅꯤꯅꯦ ꯅꯨꯄꯥ ꯑꯗꯨꯕꯨ ꯋꯥ ꯑꯣꯏꯅ ꯀꯩꯗꯧꯕꯩ ꯈꯟꯖꯤꯜꯂꯤꯅꯣꯕ ꯋꯥꯊꯤ ꯋꯥꯔꯦꯝ ꯃꯗꯨꯗ ꯑꯩꯈꯣꯏꯅ ꯈꯟꯖꯤꯟꯕꯒꯤ ꯃꯊꯧ ꯇꯥꯗꯦꯗ ꯃꯣꯏ ꯅꯨꯄꯥꯁꯨ ꯈꯟꯖꯤꯟꯕꯤꯔꯨꯅꯨ ꯃꯋꯥ ꯑꯝꯇ ꯂꯧꯗꯦ ꯍꯥꯏꯁꯤꯅꯤ ꯂꯥꯛꯑꯣ ꯁꯤ ꯆꯪꯉꯁꯤ ꯏꯃꯨꯡꯗ ꯂꯥꯛꯑꯣꯕ ꯏꯃꯨꯡꯒ ꯆꯪꯉꯒꯅꯦ ꯑꯝꯇ ꯄꯣꯊꯥꯔꯣ ꯂꯥꯛꯑꯣ ꯑꯝꯇ ꯃꯌꯨꯡ ꯉꯥꯎꯔꯕ ꯀꯨꯟꯖꯣ ꯑꯗꯨ ꯃꯥꯒꯤ ꯅꯨꯄꯤ ꯊꯥꯗꯣꯏꯅ ꯆꯤꯡꯕꯣꯏ ꯂꯥꯛꯄꯣꯏ ꯇꯧꯔꯒ ꯃꯈꯣꯏꯒꯤ ꯀꯥꯗ ꯄꯨꯁꯤꯜꯂꯝꯃꯤ ꯉꯥꯎꯔꯕꯅꯤꯅ ꯀꯔꯤꯁꯨ ꯍꯥꯏꯕꯗ ꯀꯥꯟꯅꯔꯣꯏ ꯑꯔꯦꯝꯕꯗ ꯇꯥꯔꯒ ꯇꯣꯛꯂꯅꯤ ꯈꯟꯗꯨꯅ ꯊꯥꯗꯣꯏ ꯃꯥꯒꯤ ꯅꯨꯄꯥ ꯀꯨꯟꯖꯣꯗ ꯀꯔꯤꯃꯠꯇ ꯍꯥꯏꯔꯝꯗꯦ ꯑꯗꯨꯕꯨ ꯊꯥꯗꯣꯏ ꯃꯥꯒꯤ ꯅꯨꯄꯥꯅ ꯌꯨ ꯉꯥꯎꯔꯒ ꯍꯜꯂꯛꯄꯗꯨ ꯃꯥ ꯌꯥꯝꯅꯗꯤ ꯁꯥꯎꯅꯤꯡꯂꯕꯅꯤ ꯑꯗꯨꯝꯅ ꯄꯥꯛꯅ ꯍꯜꯂꯛꯄ ꯅꯨꯄꯥ ꯅꯠꯇꯦ ꯀꯨꯟꯖꯣ ꯅꯣꯡꯉꯥꯜꯂꯕ ꯃꯇꯨꯡ ꯍꯥꯟꯅꯒꯤ ꯃꯇꯧꯒꯨꯝ ꯊꯕꯛ ꯆꯠꯄꯒꯤ ꯂꯣꯏꯁꯤꯜꯂꯝꯃꯤ ꯊꯥꯗꯣꯏꯁꯨ ꯃꯥꯒꯤ ꯅꯨꯄꯥꯒꯤ ꯃꯅꯥꯛꯇ ꯆꯪꯂꯛꯂꯝꯃꯤ ꯅꯨꯄꯥ ꯅꯪꯅ ꯉꯔꯥꯡ ꯇꯧꯔꯤꯗꯨ ꯅꯠꯇꯦ ꯀꯩꯅꯣꯕ ꯅꯪꯅ ꯇꯧꯔꯤꯗꯨ ꯌꯨꯒ ꯊꯛꯇꯅ ꯅꯪꯅ ꯉꯔꯥꯡ ꯌꯨꯝꯗ ꯍꯟꯖꯤꯜꯂꯛꯏꯗꯨ ꯀꯩꯒꯤꯅꯣ ꯑꯩꯅ ꯑꯗꯨꯝꯅ ꯇꯧꯒꯅꯣ ꯍꯥꯏꯗꯅ ꯀꯌꯥꯔꯛ ꯍꯥꯏꯔꯤꯕ ꯅꯠꯇ꯭ꯔꯣ ꯑꯁ ꯅꯨꯄꯤ ꯃꯤ ꯏꯇꯥꯎꯈꯣꯏ ꯃꯌꯥꯝꯅ ꯌꯥꯝꯃꯟꯗꯕꯗꯒꯤ ꯈꯤꯇꯪꯈꯛ ꯊꯛꯆꯤꯜꯂꯨꯕꯅꯦꯕ ꯅꯪꯒꯤ ꯏꯁꯧꯗꯣ ꯑꯃꯨꯛ ꯍꯧꯔꯛꯇꯣꯔꯕ ꯆꯠꯂꯝꯗꯥꯏꯁꯤꯗ ꯑꯩ ꯍꯌꯦꯡꯈꯩ ꯊꯛꯑꯔꯣꯏꯒꯦꯕ ꯅꯪ ꯁꯥꯎꯔꯅꯨꯕꯁꯤ ꯑꯩ ꯁꯣꯏꯈ꯭ꯔꯦ ꯁꯥꯎꯔꯅꯨꯅ ꯃꯊꯪꯒ ꯑꯗꯨꯃꯥꯏꯅ ꯇꯧꯔꯗꯤ ꯅꯪ ꯀꯌꯥ ꯅꯨꯡꯉꯥꯏꯔꯣꯏ ꯍꯥꯏꯁꯤꯅꯤ ꯍꯥꯏꯕꯤꯔꯤꯁꯤನಿ ꯍꯦ ꯍꯥꯏꯕꯤꯗꯦ ꯍꯥꯏꯁꯅꯨꯀೋ ꯅꯪꯀꯣ ꯑꯩ ꯁꯥꯎꯍꯟꯖꯔꯛꯀꯅꯨ ꯍꯥꯏꯁꯤꯅꯤ ꯑꯩ ꯁꯥꯎꯍꯜꯂꯛꯀꯅꯨ ꯍꯥꯏꯕꯤꯔꯤꯁꯤꯅꯤ ꯑꯩꯗꯤ ꯀꯨꯟꯖꯣ ꯑꯗꯨ ꯊꯥꯗꯣꯏꯒ ꯉꯥꯏꯍꯥꯛ ꯉꯥꯡꯅꯔꯕ ꯃꯇꯨꯡ ꯃꯥ ꯊꯕꯛ ꯆꯠꯄꯒꯤ ꯊꯣꯛꯂꯛꯂꯝꯃꯤ ꯀꯥ ꯍꯦꯟꯅ ꯑꯆꯤꯛꯄ ꯂꯝꯕꯤꯗꯨꯗ ꯃꯊꯟꯇ ꯂꯥꯛꯄꯗꯨ ꯀꯨꯟꯖꯣ ꯋꯥꯈꯜ ꯈꯔꯗꯤ ꯑꯗꯨꯃꯛ ꯃꯊꯟꯇ ꯈꯟꯖꯩ ꯑꯩꯅ ꯇꯧꯔꯤꯁꯤꯕꯨ ꯆꯨꯝꯂꯤꯕ꯭ꯔꯅꯦ ꯑꯩꯅ ꯑꯩꯒꯤ ꯅꯨꯄꯤꯗ ꯇꯧꯔꯤ ꯃꯌꯥꯝꯁꯦ ꯑꯩꯕꯨ ꯆꯨꯝꯂꯤꯕ꯭ꯔꯥ ꯏꯇꯥꯎ ꯃꯌꯥꯝꯅ ꯑꯩꯕꯨ ꯅꯨꯄꯤꯅ ꯉꯝꯕ ꯍꯥꯏꯗꯨꯅ ꯍꯥꯏꯅꯔꯤ ꯃꯌꯥꯝꯁꯦ ꯑꯩ ꯅꯨꯄꯤꯒꯤ ꯃꯈꯥꯗ ꯑꯩꯕꯨ ꯂꯩ ꯍꯥꯏꯗꯨꯅ ꯍꯥꯏꯔꯤꯕꯁꯤꯕꯨ ꯑꯩꯒꯤ ꯍꯦꯛ ꯑꯄꯣꯛꯄꯤ ꯏꯃꯥꯗꯅ ꯑꯩꯅ ꯀꯌꯥꯗ ꯇꯥꯊꯤ ꯇꯧꯗꯨꯅ ꯏꯃꯥꯕꯨ ꯑꯩꯅ ꯊꯤꯅ ꯀꯌꯥꯗ ꯉꯥꯡꯕꯤꯔꯤꯕ ꯑꯩꯅ ꯇꯧꯔꯤꯁꯤꯕꯨ ꯆꯨꯝꯂꯤꯕ꯭ꯔꯅꯦ ꯀꯨꯟꯖꯣ ꯋꯥꯈꯜ ꯈꯔꯗꯤ ꯈꯟꯕꯗꯨꯝ ꯍꯧꯖꯔꯛꯂꯝꯃꯤ ꯃꯨꯟꯅ ꯈꯟꯊꯔꯛꯄꯗ ꯃꯥꯅ ꯇꯧꯔꯤꯕꯁꯤ ꯂꯥꯜꯂꯦ ꯍꯥꯏꯕ ꯑꯗꯨꯝ ꯈꯔ ꯃꯈꯩꯗꯤ ꯈꯪꯖꯔꯛꯂꯝꯃꯤ ꯃꯦꯝꯆꯥꯅ ꯍꯩ ꯃꯧ ꯇꯥꯕ꯭ꯔꯅꯦ ꯅꯪꯕꯣ ꯃꯧ ꯇꯥꯗ꯭ꯔꯅꯦꯍꯦ ꯅꯪꯕꯣ ꯀꯩꯅꯣ ꯏꯃꯥ ꯀꯣꯏꯀꯧ ꯀꯧꯔꯤꯗꯨꯕꯨ ꯀꯩꯅꯣ ꯉꯥꯏꯍꯥꯛꯇ ꯇꯨꯝꯒꯦ ꯇꯧꯕꯁꯤꯗ ꯌꯦꯡꯉꯣꯍꯦ ꯁꯤ ꯐꯤꯔꯣꯜꯁꯦ ꯈꯔ ꯁꯨꯗꯣꯛꯑꯣ ꯏꯃꯥꯗꯧꯇ ꯏꯃꯥ ꯍꯛꯆꯥꯡꯁꯤ ꯈꯔ ꯅꯨꯡꯉꯥꯏꯇꯦ ꯑꯗꯨꯅ ꯏꯁꯤꯡ ꯃꯥꯏꯁꯤꯡꯁꯦ ꯄꯥꯏꯅꯤꯡꯗ꯭ꯔꯦꯕ ꯃꯧ ꯀꯩꯅꯣꯗ ꯏꯃꯥ ꯑꯩꯕꯨ ꯌꯨꯝꯁꯤꯒꯤ ꯃꯤꯅꯥꯏꯗꯧꯅ ꯏꯃꯥꯒꯤ ꯑꯃꯣꯠꯄ ꯅꯝꯊꯤꯕ ꯐꯤꯁꯤꯡꯗꯣ ꯑꯩꯗꯤ ꯀꯩꯗꯧꯕꯩ ꯁꯨꯗꯣꯏꯕ ꯉꯝꯖꯗ꯭ꯔꯦ ꯑꯩ ꯁꯨꯕꯒ ꯉꯝꯃꯣꯏ ꯅꯁꯥꯒꯤ ꯐꯤꯔꯣꯜ ꯅꯠꯇ꯭ꯔꯣ ꯅꯁꯥ ꯑꯗꯨꯝ ꯁꯨꯖꯧ ꯀꯩꯅꯣ ꯀꯅꯥꯅꯕꯨ ꯅꯨꯡꯁꯤꯅꯤ ꯀꯥꯏꯅ ꯇꯧꯔꯤꯅꯣ ꯇꯥꯖꯅꯤꯡꯗ꯭ꯔꯦ ꯏꯅꯦ ꯁꯈꯤ ꯍꯣꯏꯗ ꯀ꯭ꯋꯥ ꯑꯗꯨꯝ ꯆꯥꯔꯨꯈꯤꯒꯦ ꯏꯃꯥꯅ ꯉꯥꯡꯕ ꯇꯥꯗꯣꯏ ꯁꯔꯨꯛꯄꯨꯗꯤ ꯉꯁꯤꯒꯤ ꯀ꯭ꯋꯥꯒ ꯆꯥꯗ꯭ꯔꯤ ꯀꯌꯥꯗ ꯃꯆꯤꯟ ꯀꯜꯂꯤꯕ ꯃꯧꯅꯨ ꯌꯦꯡꯉꯨꯅꯦꯍꯦ ꯃꯁꯤ ꯑꯩꯅ ꯍꯥꯏꯔꯤꯕ ꯋꯥꯒꯁꯦ ꯇꯨꯕꯠ ꯀꯛꯇꯅ ꯇꯥꯁꯤꯟꯅꯗꯗꯨꯅ ꯆꯠꯈ꯭ꯔꯦꯅꯦ ꯃꯁꯤ ꯃꯧꯒ ꯑꯣꯏꯒꯗꯕ ꯅꯨꯄꯤ ꯅꯠꯇꯦ ꯆꯤꯡꯒꯟꯕꯤꯁꯦ
ꯁꯨꯝ ꯍꯧꯈꯤꯕꯅ ꯀꯨꯟꯖꯣ ꯍꯟꯗꯛꯇꯤ ꯋꯥꯈꯜ ꯈꯔ ꯇꯥꯔꯤ ꯑꯗꯨꯒ ꯃꯥꯅ ꯇꯧꯔꯤꯕꯁꯤꯡꯁꯤ ꯂꯥꯜꯂꯦ ꯍꯥꯏꯕ ꯈꯪꯖꯔꯛꯂꯝꯃꯤ ꯑꯗꯨꯒ ꯃꯥ ꯌꯨꯁꯨ ꯍꯟꯗꯛꯇꯤ ꯇꯣꯏꯅ ꯊꯛꯄ ꯍꯧꯔꯤ ꯅꯣꯡꯃ ꯀꯨꯟꯖꯣ ꯊꯕꯛ ꯍꯜꯂꯛꯄꯗ ꯉꯥꯎꯔꯗꯨꯅ ꯍꯜꯂꯛꯂꯝꯃꯤ ꯑꯗꯨꯒ ꯃꯥꯒꯤ ꯅꯨꯄꯤ ꯊꯥꯗꯣꯏꯅꯁꯨ ꯌꯥꯝꯅ ꯁꯥꯎꯔꯝꯃꯤ ꯌꯨ ꯉꯥꯎꯔꯒ ꯂꯥꯛꯄꯒꯤ ꯑꯩꯅ ꯁꯤꯒꯨꯝꯕꯁꯦ ꯇꯧꯅꯨꯅ ꯍꯥꯏꯔꯤꯕꯁꯤ ꯀꯌꯥꯝꯗꯤ ꯌꯥꯝꯃꯒꯦ ꯅꯨꯄꯥ ꯅꯪꯕꯣ ꯅꯪ ꯁꯨꯝ ꯍꯦꯟꯖꯤꯜꯂꯛꯏꯁꯤ ꯀꯩꯒꯤꯅꯣ ꯅꯠꯇꯦ ꯀꯩꯒꯤꯅꯣꯕ ꯅꯨꯄꯤ ꯀꯩꯅꯣ ꯅꯪꯅ ꯑꯗꯨꯃꯥꯏꯅ ꯍꯦꯛꯇ ꯍꯥꯏꯕ ꯌꯥꯕ꯭ꯔꯥ ꯑꯩꯉꯣꯟꯗ ꯌꯨꯝꯁꯤ ꯑꯩꯒꯤ ꯌꯨꯝ ꯑꯩꯅ ꯇꯧꯅꯤꯡꯕ ꯇꯧ ꯃꯁꯤꯗ ꯅꯨꯄꯤ ꯅꯪꯒꯤ ꯑꯌꯥꯕ ꯂꯧꯕꯒꯤ ꯃꯊꯧ ꯇꯥꯏ ꯈꯪꯉꯕ ꯏꯁ ꯀꯌꯥꯗꯅ ꯌꯦꯡꯉꯨꯅꯤ ꯌꯨ ꯈꯔ ꯊꯛꯆꯤꯜꯂꯒ ꯑꯀꯟ ꯑꯔꯤꯡꯒ ꯁꯥꯗꯅ ꯅꯣꯡꯇ ꯉꯥꯟꯈꯤꯁꯔꯨ ꯅꯪ ꯈꯪꯉꯅꯤꯗꯅ ꯅꯪ ꯍꯥꯏꯔꯤꯁꯤꯅꯤ ꯑꯩꯅ ꯅꯪꯒ ꯍꯥꯏꯅꯦ ꯃꯁꯦ ꯉꯁꯤꯗꯤ ꯅꯪ ꯑꯩꯅ ꯐꯨꯗꯕ ꯇꯥꯔꯦꯅꯦ ꯆꯩꯗꯨ ꯀꯗꯥꯏ ꯂꯩꯈ꯭ꯔꯦ ꯅꯪ ꯈꯪꯉꯤ ꯑꯩꯕꯨ ꯅꯪꯅ ꯀꯔꯤꯁꯨ ꯂꯩꯇꯕ ꯃꯑꯣꯡꯗ ꯊꯝꯃꯤ ꯑꯩꯒꯤ ꯏꯃꯥꯕꯨꯁꯨ ꯅꯪꯅ ꯃꯤ ꯑꯣꯏꯅ ꯈꯟꯗꯕ ꯅꯪꯒꯤ ꯅꯈꯥꯗ ꯑꯩꯈꯣꯏ ꯃꯌꯥꯝꯁꯤ ꯅꯝꯊꯨꯔꯒ ꯑꯗꯨꯝ ꯊꯝꯕ ꯄꯥꯝꯕ ꯅꯠꯇ꯭ꯔꯣ ꯅꯪ ꯈꯪꯅꯤꯡꯕꯁꯤ ꯏꯁꯨꯡꯒꯤ ꯏꯃꯥꯟꯅꯕꯁꯤꯡꯅ ꯑꯩꯕꯨ ꯅꯨꯄꯤꯅ ꯉꯝꯕ ꯅꯨꯄꯤꯒꯤ ꯃꯈꯥꯗ ꯂꯩꯕ ꯍꯥꯏꯗꯨꯅ ꯉꯥꯡꯅꯔꯤꯕꯁꯤꯡꯁꯤ ꯅꯪ ꯅꯅꯥꯗꯨ ꯇꯥꯗ꯭ꯔꯣ ꯅꯅꯥꯗꯨ ꯇꯥꯗ꯭ꯔꯣ ꯅꯨꯡꯉꯥꯏꯅꯤ ꯅꯪ ꯉꯁꯤꯗꯤ ꯀꯨꯟꯖꯣ ꯌꯨ ꯉꯥꯎꯔꯤ ꯇꯧꯗꯨꯅ ꯂꯤꯆꯩ ꯑꯃ ꯂꯧꯔꯒ ꯃꯥꯒꯤ ꯅꯨꯄꯤꯕꯨ ꯐꯨꯊꯕ ꯍꯧꯔꯛꯂꯝꯃꯤ ꯑꯌꯣ ꯏꯃꯥ ꯀꯜꯂꯤ ꯑꯌꯣ ꯑꯩ ꯁꯤꯔꯦ ꯅꯨꯄꯥ ꯅꯪ ꯑꯝꯇ ꯉꯥꯏꯈꯣ ꯏꯃꯤ ꯅꯨꯄꯥ ꯑꯩ ꯁꯤꯔꯦ ꯑꯌꯣ ꯏꯃꯥ ꯑꯁ ꯍꯣꯏ ꯏꯃꯥ ꯑꯩꯕꯨ ꯑꯝꯇ ꯀꯟꯕꯤꯌꯣ ꯏꯃꯥ ꯑꯝꯇ ꯉꯥꯏꯈꯣ ꯃꯈꯣꯏ ꯅꯨꯄꯥ ꯑꯩ ꯅꯥꯕꯅ ꯁꯤꯔꯦ ꯑꯌꯣ ꯆꯩꯁꯤ ꯍꯦꯛꯇ ꯀꯜꯂꯤ ꯍꯩꯋꯥꯟ ꯑꯌꯣ ꯏꯃꯥ ꯇꯥꯟꯖꯥꯗꯨꯗ ꯃꯦꯝꯆꯥꯁꯨ ꯃꯄꯥꯟꯗ ꯆꯦꯟꯊꯣꯛꯇꯨꯅ ꯃꯃꯧ ꯅꯨꯄꯤꯕꯨ ꯐꯨꯗꯅꯕ ꯍꯥꯏꯔꯝꯃꯤ ꯃꯆꯥꯅꯨꯄꯥꯅ ꯇꯧꯔꯤꯕꯗꯨ ꯈꯥꯝꯖꯔꯝꯃꯤ ꯃꯦꯝꯆꯥꯅ ꯏꯃꯥꯒꯤ ꯏꯕꯨꯡꯉꯣ ꯀꯩꯅꯣ ꯇꯧꯔꯤꯕꯁꯤꯕꯣ ꯃꯧꯁꯦ ꯁꯤꯕ ꯇꯥꯔꯦꯅꯦ ꯅꯪ ꯇꯣꯛꯑꯣ ꯏꯕꯨꯡꯉꯣ ꯀꯩꯅꯣ ꯇꯧꯔꯤꯕꯗꯨꯕꯣ ꯑꯃꯨꯛꯇ ꯉꯥꯏꯈꯣ ꯏꯕꯨꯡꯉꯣ ꯏꯃꯥ ꯃꯁꯤꯒꯤ ꯅꯨꯄꯤꯁꯦ ꯌꯥꯝ ꯐꯠꯇꯕ ꯅꯨꯄꯤ ꯃꯥꯅ ꯏꯃꯥ ꯏꯆꯥꯕꯨ ꯅꯍꯥꯟ ꯃꯈꯩ ꯑꯣꯠꯄ ꯌꯥꯕ ꯑꯣꯠꯇꯨꯅ ꯂꯩꯕꯁꯦ ꯑꯩ ꯀꯔꯤꯝꯇ ꯍꯥꯏꯗꯅ ꯇꯨꯃꯤꯟꯅ ꯈꯥꯡꯗꯨꯅ ꯂꯩꯕꯅꯤ ꯃꯥ ꯉꯁꯤꯗꯒꯤ ꯌꯨꯝꯁꯤꯗ ꯂꯩꯕ ꯌꯥꯔꯣꯏ ꯃꯅꯤꯡ ꯃꯈꯥ ꯌꯥꯝꯅ ꯇꯝꯅꯤꯡꯂꯤꯕꯁꯦ ꯌꯨꯝꯁꯤ ꯂꯩꯔꯒ ꯇꯝꯕ ꯌꯥꯔꯣꯏ ꯉꯁꯤꯗꯒꯤ ꯏꯃꯥ ꯃꯈꯣꯏ ꯅꯨꯄꯥ ꯑꯩ ꯌꯥꯝ ꯂꯥꯜꯂꯦ ꯑꯩꯕꯨ ꯑꯃꯨꯛꯇ ꯉꯥꯛꯄꯤꯌꯨ ꯏꯃꯥ ꯑꯩꯅ ꯋꯥꯈꯜ ꯊꯦꯟꯕꯤꯎꯔꯨꯕꯅ ꯏꯃꯨꯡꯁꯤꯗ ꯑꯩꯅ ꯉꯝꯅ ꯄꯥꯅꯤꯡꯂꯨꯕꯅꯤ ꯏꯃꯥ ꯅꯈꯣꯏ ꯃꯌꯥꯝꯕꯨ ꯑꯩꯅ ꯑꯩꯒꯤ ꯈꯥꯗ ꯊꯝꯒꯦ ꯈꯜꯂꯨꯔꯤ ꯅꯃꯧꯕꯨ ꯑꯃꯨꯛꯇ ꯉꯥꯛꯄꯤꯌꯨ ꯏꯃꯥ ꯑꯩ ꯂꯥꯟꯖꯩ ꯑꯩ ꯃꯇꯨꯡꯗ ꯁꯤꯒꯨꯝꯕ ꯋꯥꯈꯜꯁꯦ ꯑꯃꯨꯛ ꯍꯟꯅ ꯈꯜꯂꯔꯣꯏ ꯏꯃꯥ ꯑꯩꯕꯨ ꯌꯨꯝꯁꯤꯗꯒꯤ ꯇꯥꯟꯊꯣꯛꯄꯤꯒꯅꯨ ꯃꯈꯣꯏ ꯅꯨꯄꯥ ꯑꯩ ꯌꯥꯝ ꯂꯥꯟꯈ꯭ꯔꯦ ꯀꯔꯤ ꯅꯪꯅ ꯑꯗꯨꯝꯅ ꯀꯞꯁꯤ ꯂꯥꯎꯁꯤꯟꯅꯗꯨꯅ ꯍꯥꯏꯔꯒ ꯑꯩꯅ ꯍꯦꯛꯇ ꯌꯥꯒꯗ꯭ꯔꯣ ꯅꯪ ꯌꯥꯝ ꯊꯨꯅ ꯆꯠꯈꯤꯒꯗꯕꯅꯤ ꯉꯁꯤ 이마기 bungo 아묵다 ngaikoi bungo 이몽다 ngakta tainaba yaroi ni bungo ꯄꯨꯝꯅꯃꯛꯁꯦ ꯅꯪꯒꯤꯁꯨ ꯅꯔꯥꯜ ꯌꯥꯎꯔꯤꯕꯅꯤ ꯅꯪꯅ ꯃꯥꯅ ꯍꯥꯏꯕ ꯋꯥ ꯈꯨꯗꯤꯡ ꯌꯥꯗꯨꯅ ꯏꯟꯗꯨꯅ ꯂꯥꯛꯄꯒꯤꯅꯦ ꯉꯁꯤꯒꯤ ꯐꯤꯕꯝꯁꯦ ꯑꯣꯏꯔꯛꯂꯤꯕꯁꯦ ꯑꯗꯨꯕꯨ ꯐꯔꯦ ꯌꯥꯔꯦ ꯍꯧꯖꯤꯛꯇꯤ 이자수 이모수 와칼 로이나 딸 ngasi기 numitsi imana wana ngaijarakpa ngasidagi nakoyani changdana imabu nungaina thamuko magi bungo imagi thadoi ima ngasidagi aina imabu nuna chana thamduna aigi hek apokpi imani khanduna imagi seba tawjaduna aiga nungaina yumsida nusinana leiminado inima numitudagi thadoi wakal taraduna mau amana tawgadaba thabak khudingmak tawduna maninggi amadi mapuroibagi seba tawduna imungduda nungayai phana leikhiram